ꯃꯌꯥꯝꯕꯨ ꯇꯣꯟꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯎꯃꯪꯗ ꯂꯩꯕ ꯂꯥꯏꯒꯤ ꯄꯨꯈ꯭ꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯃꯇꯝ ꯑꯃꯒꯤ ꯋꯥꯔꯤꯅꯤ꯫ ꯇꯥꯏꯕꯪ ꯃꯤꯁꯤꯡꯅ ꯏꯆꯝ ꯆꯝꯕ ꯄꯨꯈ꯭ꯔꯤꯅꯤ ꯍꯥꯏꯅ ꯈꯟꯅꯗꯨꯅ ꯂꯩꯔꯨꯔꯒ, ꯂꯥꯏꯒꯤ ꯃꯇꯤꯛ ꯆꯦꯟꯕ ꯂꯥꯏꯔꯦꯝꯕꯤꯅ ꯂꯩꯔꯝꯕ ꯄꯨꯈ꯭ꯔꯤ ꯑꯃ ꯑꯣꯏꯔꯝꯕꯒꯤ ꯋꯥꯔꯤꯅꯤ꯫ ꯃꯇꯝꯗꯨ ꯆꯥꯎꯔꯕ ꯆꯤꯡꯁꯥꯡ ꯑꯗꯨꯒꯤ ꯃꯅꯨꯡꯗ ꯆꯥꯎꯔꯞ ꯇꯧꯕ ꯄꯨꯈ꯭ꯔꯤ ꯑꯃ ꯂꯩꯔꯝꯃꯤ꯫ ꯄꯨꯈ꯭ꯔꯤ ꯑꯁꯤ ꯑꯌꯨꯛ ꯅꯨꯡꯊꯤꯟꯗꯗꯤ ꯏꯁꯤꯡ ꯌꯥꯝꯅ ꯂꯨꯅ ꯇꯅꯤꯛ ꯇꯅꯤꯛ ꯂꯩꯔꯝꯃꯤ꯫ ꯄꯨꯈ꯭ꯔꯤ ꯑꯁꯤꯒꯤ ꯃꯌꯥꯏꯗꯅ ꯊꯝꯕꯥꯜ ꯑꯃꯗꯤ ꯑꯇꯣꯞꯄ ꯏꯁꯤꯡꯗ ꯁꯥꯠꯄ ꯉꯝꯕ ꯂꯩ ꯀꯌꯥ ꯑꯃ ꯍꯧꯔꯝꯃꯤ꯫ ꯎꯃꯪ ꯃꯅꯨꯡꯗ ꯂꯩꯕ ꯁꯥꯁꯤꯡꯅ ꯍꯥꯏꯔꯤꯕ ꯄꯨꯈ꯭ꯔꯤ ꯑꯁꯤꯗ ꯂꯥꯛꯇꯨꯅ ꯏꯁꯤꯡ ꯊꯛꯅꯩ꯫ ꯑꯗꯨꯕꯨ ꯅꯨꯃꯤꯗꯥꯡꯒꯤ ꯃꯇꯝꯗꯗꯤ ꯃꯐꯝ ꯑꯁꯤ ꯀꯔꯤꯅꯣꯃ ꯏꯇꯧ ꯇꯧꯏ꯫ ꯅꯨꯃꯤꯗꯥꯡꯒꯤ ꯃꯇꯝꯅꯤ꯫ ꯍꯥꯏꯔꯤꯕ ꯄꯨꯈ꯭ꯔꯤ ꯑꯁꯤꯗ ꯁꯥꯠꯂꯝꯕ ꯂꯩꯁꯤꯡꯗꯨ ꯏꯔꯣꯟꯅꯨꯡꯗ ꯂꯣꯏꯅ ꯂꯨꯞꯈꯤꯔꯝꯃꯤ꯫ ꯏꯊꯛ ꯑꯗꯨꯗ ꯂꯩ ꯑꯃꯠꯇ ꯁꯥꯠꯂꯝꯗꯦ꯫ ꯃꯗꯨꯒꯤ ꯇꯨꯡꯗ ꯄꯨꯈ꯭ꯔꯤ ꯑꯗꯨꯒꯤ ꯏꯃꯥꯏ ꯄꯨꯝꯕ ꯀꯣꯡꯒꯣꯟꯅ ꯄꯨꯔꯨꯛ ꯄꯨꯔꯨꯛ ꯁꯧꯔꯛꯂꯝꯃꯤ꯫ ꯉꯥꯏꯍꯥꯛ ꯀꯣꯡꯒꯣꯟ ꯀꯥꯔꯕ ꯇꯨꯡꯗ ꯏꯁꯤꯡ ꯏꯃꯥꯏꯗꯨ ꯊꯛ ꯊꯛ ꯑꯃꯨꯛ ꯅꯤꯛꯂꯛꯂꯝꯃꯤ꯫ ꯑꯁꯨꯝꯅ ꯅꯤꯛꯄ ꯑꯁꯤꯒ ꯂꯣꯏꯅꯅ ꯄꯨꯈ꯭ꯔꯤ ꯃꯌꯥꯏ ꯑꯗꯨꯗꯒꯤ ꯂꯥꯏꯔꯦꯝꯕꯤ ꯑꯃꯈꯛ ꯃꯀꯣꯛ ꯊꯤꯡꯒꯠꯇꯨꯅ ꯐꯥꯎꯒꯠꯂꯛꯏ꯫ ꯃꯃꯤꯠ ꯑꯗꯨꯅ ꯑꯀꯣꯏꯕ ꯑꯗꯨꯗ ꯀꯣꯏꯌꯦꯡ ꯌꯦꯡꯂꯕ ꯇꯨꯡꯗ ꯃꯁꯥ ꯄꯨꯝꯕ ꯂꯣꯏꯅ ꯑꯃꯨꯛ ꯐꯥꯎꯒꯠꯂꯛꯂꯝꯃꯤ꯫ ꯂꯥꯏꯔꯦꯝꯕꯤ ꯑꯗꯨꯅ ꯑꯁꯨꯝꯅ ꯍꯥꯏ, "ꯅꯨꯃꯤꯗꯥꯡꯒꯤ ꯃꯇꯝ ꯑꯁꯤꯕꯨ ꯉꯥꯏꯕꯗ ꯑꯩꯗꯤ ꯀꯌꯥꯗ ꯋꯥꯔꯕꯅꯣ꯫ ꯑꯌꯨꯛ ꯅꯨꯡꯊꯤꯟꯗ ꯊꯣꯛꯂꯨꯔꯕꯗꯤ ꯇꯥꯏꯕꯪ ꯃꯤꯅ ꯎꯊꯣꯛꯈꯤꯕꯁꯨ ꯌꯥꯏ꯫ ꯃꯈꯣꯏꯅ ꯎꯈ꯭ꯔꯕꯗꯤ ꯑꯩꯒꯤ ꯄꯨꯟꯁꯤ ꯑꯁꯤꯗ ꯀꯔꯤ ꯑꯣꯏꯔꯛꯄ ꯍꯥꯏꯕꯗꯨ ꯇꯝꯕ ꯉꯝꯗꯦ꯫ ꯅꯨꯃꯤꯗꯥꯡꯒꯤ ꯃꯇꯝꯗꯗꯤ ꯇꯥꯏꯕꯪ ꯀꯅꯥ ꯑꯃꯠꯇꯅ ꯆꯤꯡꯅꯨꯡ ꯑꯁꯤꯗ ꯂꯥꯛꯂꯔꯣꯏ꯫ ꯑꯗꯨꯅ ꯏꯅꯤꯡ ꯇꯝꯅ ꯁꯥꯟꯅꯖꯕ ꯐꯪꯏ꯫" ꯂꯥꯏꯔꯦꯝꯕꯤ ꯅꯨꯄꯤ ꯑꯗꯨ ꯃꯍꯥꯛꯀꯤ ꯁꯝꯂꯥꯡ ꯑꯗꯨ ꯃꯨꯁꯤꯛ ꯃꯨꯗꯨꯅ ꯌꯥꯝꯅ ꯁꯥꯡꯂꯝꯃꯤ, ꯑꯗꯨꯒ ꯁꯦꯠꯂꯤꯕ ꯃꯐꯤ ꯐꯤꯖꯣꯜ ꯑꯗꯨꯅ ꯉꯧꯔꯣꯛ ꯉꯧꯔꯝꯃꯤ꯫ ꯏꯁꯤꯡ ꯃꯅꯨꯡꯗꯒꯤ ꯃꯁꯥ ꯄꯨꯝꯕ ꯂꯣꯏꯅ ꯐꯥꯎꯒꯠꯂꯛꯇꯨꯅ ꯏꯁꯤꯡ ꯏꯃꯥꯏꯗꯨꯗ ꯑꯃꯨꯛ ꯆꯠꯂꯝꯃꯤ꯫ ꯃꯍꯥꯛꯇꯤ ꯃꯇꯤꯛ ꯃꯒꯨꯟ ꯂꯩꯕ ꯂꯥꯏꯔꯦꯝꯕꯤ ꯑꯃ ꯑꯣꯏꯕꯅ ꯏꯁꯤꯡ ꯃꯅꯨꯡꯗꯁꯨ ꯂꯩꯕ ꯉꯝꯃꯤ, ꯏꯁꯤꯡ ꯃꯊꯛꯇ ꯆꯠꯄꯁꯨ ꯉꯝꯃꯤ꯫ ꯉꯥꯏꯍꯥꯛ ꯏꯁꯤꯡ ꯃꯊꯛ ꯑꯗꯨꯗ ꯆꯠꯂꯕ ꯇꯨꯡꯗ ꯎꯈꯣꯡ ꯑꯃꯒꯤ ꯃꯅꯥꯛꯇ ꯆꯪꯁꯤꯟꯗꯨꯅ ꯂꯦꯞꯄꯤ, ꯑꯗꯨꯒ ꯃꯆꯤꯟ ꯑꯗꯨꯅ ꯈꯣꯟꯊꯣꯛ ꯑꯃꯗ ꯍꯧꯅ ꯀꯧꯏ꯫ ꯃꯍꯥꯛꯅ ꯑꯁꯨꯝꯅ ꯍꯦꯛ ꯀꯧꯕꯒ ꯎꯊꯛꯇꯒꯤ ꯎꯆꯦꯛ ꯃꯆꯥ ꯃꯁꯥ ꯁꯒꯟ ꯐꯔ ꯐꯔ ꯈꯞꯇꯨꯅ ꯄꯥꯏꯊꯔꯛꯂꯝꯃꯤ꯫ ꯑꯗꯨꯒ ꯃꯍꯥꯛꯀꯤ ꯃꯔꯦꯡ ꯆꯨꯝꯅ ꯇꯣꯡꯂꯦ꯫ ꯂꯥꯏꯔꯦꯝꯕꯤ ꯑꯗꯨꯅ ꯎꯆꯦꯛ ꯃꯆꯥ ꯑꯗꯨꯕꯨ ꯌꯦꯡꯗꯨꯅ ꯍꯥꯏꯔꯛꯏ, "ꯇꯦꯛꯄꯤ, ꯅꯪꯕꯨ ꯑꯩ ꯉꯥꯏꯕ ꯋꯥꯗ꯭ꯔꯣ?" ꯎꯆꯦꯛ ꯃꯆꯥ ꯑꯁꯤꯕꯨ ꯃꯍꯥꯛꯅ ꯇꯦꯛꯄꯤ ꯍꯥꯏꯅ ꯀꯧꯕꯤꯕꯅꯤ꯫ ꯎꯆꯦꯛ ꯇꯦꯛꯄꯤ ꯑꯁꯤꯁꯨ ꯑꯆꯝꯕ ꯎꯆꯦꯛ ꯑꯃ ꯅꯠꯇꯦ, ꯂꯥꯏꯔꯦꯝꯕꯤ ꯑꯁꯤꯒꯤꯗꯃꯛ ꯂꯩꯕꯅꯤ꯫ ꯎꯆꯦꯛ ꯑꯗꯨꯅ ꯈꯨꯝꯂꯛꯏ, "ꯌꯥꯝꯅ ꯋꯥꯏ꯫ ꯎꯊꯛ ꯃꯊꯛ ꯑꯁꯤꯗ ꯑꯩ ꯏꯊꯟꯗ ꯇꯣꯡꯗꯨꯅ ꯂꯩꯕꯁꯦ ꯌꯥꯝꯅ ꯋꯥꯏ꯫ ꯅꯨꯃꯤꯗꯥꯡꯒꯤ ꯃꯇꯝꯗꯗꯤ ꯅꯪꯁꯨ ꯊꯣꯛꯂꯛꯇꯨꯅ ꯅꯪꯒ ꯑꯩꯒ ꯁꯥꯟꯅꯃꯤꯟꯅꯩꯗꯣ꯫ ꯑꯩꯈꯣꯏ ꯑꯅꯤꯅ ꯑꯁꯨꯝꯅ ꯁꯥꯟꯅꯕꯁꯦ ꯑꯩꯗꯤ ꯌꯥꯝꯅ ꯄꯥꯝꯃꯤ, ꯌꯥꯝꯅ ꯅꯨꯡꯉꯥꯏ꯫ ꯅꯨꯃꯤꯗꯥꯡꯒꯤ ꯃꯇꯝ ꯉꯥꯏꯕꯗ ꯑꯩꯁꯨ ꯌꯥꯝꯅ ꯋꯥꯔꯕꯅꯤ꯫ ꯅꯪꯇ ꯅꯠꯇꯦ, ꯑꯩꯁꯨꯅꯤ꯫ ꯅꯨꯃꯤꯗꯥꯡꯒꯤ ꯃꯇꯝ ꯑꯁꯤꯕꯨ ꯉꯥꯏꯕꯗ ꯀꯌꯥꯗ ꯋꯥꯈ꯭ꯔꯕ꯫ ꯑꯗꯣ ꯂꯥꯏꯔꯦꯝꯕꯤ, ꯍꯌꯦꯡꯗꯤ ꯅꯨꯃꯤꯠ ꯂꯩꯔꯤꯉꯩ ꯃꯇꯝꯗ ꯊꯣꯛꯂꯛꯑꯣ, ꯑꯩꯈꯣꯏ ꯑꯅꯤ ꯁꯥꯟꯅꯁꯤ꯫ ꯅꯨꯃꯤꯠ ꯂꯩꯔꯤꯉꯩ ꯃꯇꯝꯗꯗꯤ ꯄꯨꯈ꯭ꯔꯤ ꯑꯁꯤꯒꯤ ꯃꯌꯥꯏꯗ ꯐꯖ ꯐꯖꯕ ꯂꯩ ꯃꯌꯥꯝ ꯑꯃ ꯍꯧꯋꯤ, ꯌꯦꯡꯕꯗ ꯌꯥꯝꯅ ꯐꯖꯩ꯫ ꯑꯌꯨꯛ ꯅꯨꯡꯊꯤꯟꯗ ꯑꯩꯅ ꯁꯥꯐꯣꯡꯕ ꯍꯥꯏꯔꯤꯕꯁꯦ ꯌꯥꯝꯅ ꯂꯨꯏꯅꯦ꯫ ꯇꯥꯏꯕꯪ ꯃꯤꯅ ꯑꯩꯅ ꯃꯐꯝ ꯑꯁꯤꯗ ꯂꯩ ꯍꯥꯏꯕꯁꯦ ꯍꯦꯛ ꯈꯪꯈꯤꯕ ꯊꯣꯛꯄꯗ ꯑꯩꯕꯨ ꯑꯍꯤꯡ ꯅꯨꯡꯊꯤꯟ ꯈꯥꯏꯗꯅ ꯀꯨꯞꯁꯦꯟ ꯁꯦꯟꯅꯗꯨꯅ ꯂꯩꯈꯤꯒꯗꯧꯔꯤꯕꯅꯤ꯫ ꯑꯃꯔꯣꯝꯗ ꯑꯩ ꯑꯁꯦ ꯅꯨꯃꯤꯠ ꯑꯃ ꯆꯨꯞꯅ ꯏꯔꯣꯅꯨꯡꯗ ꯂꯨꯞꯇꯨꯅ ꯂꯩꯕ ꯉꯝꯗꯦ꯫ ꯃꯈꯣꯏꯒꯤ ꯃꯈꯨꯠꯇ ꯇꯥꯈꯤꯔꯣꯏꯗ꯭ꯔꯥ ꯑꯩꯍꯥꯛꯄꯨ? ꯃꯗꯨꯒꯤꯗꯤ ꯀꯔꯤꯁꯨ ꯈꯜꯂꯨꯅꯨ, ꯑꯩꯁꯨ ꯂꯩꯔꯤꯕꯁꯤꯗꯤ꯫ ꯑꯩꯅ ꯃꯊꯛꯇ ꯄꯥꯏꯈꯠꯇꯨꯅ ꯇꯥꯏꯕꯪ ꯃꯤꯅ ꯃꯐꯝ ꯑꯁꯣꯝꯗ ꯂꯥꯛꯄ꯭ꯔꯥ ꯍꯥꯏꯅ ꯇꯣꯏꯅ ꯇꯣꯏꯅ ꯌꯦꯡꯒꯦ꯫ ꯃꯁꯤ ꯅꯠꯇ꯭ꯔꯒꯅ ꯅꯪ ꯂꯥꯏꯔꯦꯝꯕꯤꯅꯤ꯫ ꯅꯪꯒꯤ ꯅꯁꯥꯗ ꯇꯥꯏꯕꯪ ꯃꯤ ꯂꯥꯛꯄꯒꯤ ꯁꯥꯃꯤꯟ ꯐꯪꯕ ꯉꯝꯂꯣꯏꯗꯕ꯭ꯔꯥ? ꯇꯥꯏꯕꯪ ꯃꯤꯒꯤ ꯃꯤꯅꯝ ꯈꯪꯕ ꯉꯝꯂꯣꯏꯗ꯭ꯔꯥ? ꯑꯩ ꯑꯁꯦ ꯄꯥꯞ ꯑꯃ ꯐꯪꯗꯨꯅ ꯎꯃꯪ ꯑꯁꯤꯒꯤ ꯃꯅꯨꯡꯗ ꯂꯩꯔꯤꯕ ꯄꯨꯈ꯭ꯔꯤ ꯑꯁꯤꯗ ꯂꯩꯔꯤꯕꯅꯤ꯫ ꯑꯩꯒꯤ ꯄꯥꯞ ꯑꯗꯨꯗ ꯇꯥꯏꯕꯪ ꯃꯤꯒꯤ ꯃꯈꯨꯠꯇ ꯑꯩꯒꯤ ꯄꯨꯟꯁꯤ ꯑꯁꯦ ꯂꯣꯏꯌꯨ ꯍꯥꯏꯅ ꯇꯝꯃꯤ꯫ ꯑꯗꯨꯅꯅꯤ ꯑꯩꯅ ꯃꯈꯣꯏ ꯀꯅꯥ ꯑꯃꯠꯇꯅ ꯎꯔꯣꯏꯗꯕ ꯅꯨꯃꯤꯗꯥꯡꯒꯤ ꯃꯇꯝ ꯈꯛꯇꯗ ꯁꯥꯐꯣꯡꯂꯤꯕ꯫ ꯂꯥꯏꯔꯦꯝꯕꯤ, ꯅꯪꯒꯤ ꯀꯔꯝꯕ ꯁꯥꯞꯅꯣ? ꯍꯥꯏꯌꯨꯅꯦ꯫ ꯅꯪ ꯑꯩꯅ ꯃꯐꯝ ꯑꯁꯤꯗ ꯑꯁꯨꯛ ꯀꯨꯏꯅ ꯂꯩꯔꯛꯄꯁꯦ ꯅꯪꯒꯤ ꯄꯨꯟꯁꯤꯒꯤ ꯋꯥꯔꯤ ꯑꯩꯅ ꯈꯪꯗ꯭ꯔꯤ꯫ ꯅꯪꯅꯁꯨ ꯅꯣꯡꯃꯇ ꯑꯩꯉꯣꯟꯗ ꯇꯝꯗ꯭ꯔꯤ꯫ ꯉꯁꯤꯗꯤ ꯇꯝꯂꯣ꯫ ꯑꯩ ꯌꯥꯝꯅ ꯈꯪꯅꯤꯡꯂꯦ꯫ ꯃꯐꯝ ꯑꯁꯤꯗ ꯅꯍꯥꯛ ꯀꯔꯝ ꯇꯧꯅ ꯂꯩꯔꯛꯈꯤꯕꯒꯦ? ꯐꯔꯦ, ꯅꯪꯅ ꯈꯪꯅꯤꯡꯂꯕꯅꯤꯅ ꯃꯐꯝ ꯑꯁꯤꯗ ꯑꯩꯅ ꯃꯇꯧ ꯀꯔꯝꯅ ꯂꯩꯈꯤꯕꯅꯣ ꯍꯥꯏꯕꯗꯣ ꯋꯥꯔꯤ ꯑꯣꯏꯅ ꯂꯤꯔꯛꯂꯒꯦ, ꯅꯪ ꯇꯥꯔꯣ꯫" ꯑꯁꯤ ꯍꯥꯏꯗꯨꯅ ꯂꯥꯏꯔꯦꯝꯕꯤꯅ ꯄꯨꯟꯁꯤꯒꯤ ꯇꯥꯡꯀꯛ ꯑꯗꯨꯕꯨ ꯍꯪꯒꯠꯅ ꯅꯤꯡꯁꯤꯡꯗꯨꯅ ꯎꯆꯦꯛ ꯑꯗꯨꯒꯤ ꯃꯐꯝꯗ ꯂꯤꯔꯝꯃꯤ꯫ ꯃꯇꯝ ꯑꯗꯨꯗ ꯍꯥꯏꯔꯤꯕ ꯎꯃꯪ ꯑꯁꯤꯒꯤ ꯃꯐꯝ ꯑꯁꯤꯃꯛꯇꯗ ꯂꯥꯏ ꯃꯌꯥꯝ ꯑꯃ ꯈꯨꯟꯗꯤꯟꯅꯔꯝꯃꯤ꯫ ꯂꯥꯏꯁꯤꯡ ꯑꯗꯨꯒꯤ ꯃꯅꯨꯡꯗ ꯀꯨꯔꯨ ꯂꯥꯏꯔꯦꯝꯕꯤ ꯀꯧꯕꯤ ꯂꯥꯏ ꯃꯍꯥꯛꯇꯤ ꯌꯥꯎꯔꯝꯗꯦ꯫ ꯈꯨꯟꯗꯤꯟꯅꯕ ꯑꯗꯨꯗ ꯃꯍꯥꯛ ꯃꯊꯟꯇꯅꯤ ꯌꯥꯎꯗꯕ꯫ ꯁꯣꯝꯗꯅ ꯂꯥꯏ ꯃꯌꯥꯝꯁꯤꯡꯅ ꯁꯨꯅ ꯇꯤꯟꯗꯨꯅ ꯂꯩꯔꯤ꯫ ꯂꯩꯌꯥ ꯃꯀꯣꯛ ꯑꯗꯨꯅ ꯇꯤꯜꯂꯤꯕ ꯂꯥꯏꯁꯤꯡ ꯑꯗꯨꯕꯨ ꯂꯣꯏꯅ ꯃꯁꯤꯡ ꯁꯨꯔꯕ꯭ꯔꯥ ꯍꯥꯏꯅ ꯊꯤꯔꯛꯄꯗ ꯀꯨꯔꯨ ꯂꯥꯏꯔꯦꯝꯕꯤ ꯃꯍꯥꯛ ꯈꯛꯇꯃꯛ ꯋꯥꯠꯇꯨꯅ ꯂꯩꯔꯝꯃꯤ꯫ ꯂꯥꯏ ꯅꯨꯄꯥ ꯑꯗꯨꯅ ꯍꯥꯏꯔꯛꯏ, "ꯉꯁꯤꯒꯤ ꯈꯨꯟꯗꯤꯟꯅꯕ ꯑꯁꯤꯗ ꯀꯨꯔꯨ ꯂꯥꯏꯔꯦꯝꯕꯤ ꯑꯗꯨ ꯈꯛꯇ ꯉꯥꯏꯔꯦꯅꯦ ꯌꯥꯎꯗ꯭ꯔꯤꯕꯁꯤꯗꯤ꯫ ꯃꯍꯥꯛꯄꯨ ꯑꯩꯈꯣꯏ ꯃꯌꯥꯝ ꯈꯨꯟꯗꯤꯟꯅꯒꯅꯤ ꯍꯥꯏꯕ ꯋꯥꯐꯝ ꯑꯁꯤ ꯍꯥꯟꯅ ꯈꯪꯗꯕ, ꯇꯥꯗꯕ ꯖꯥꯠꯂꯅꯦ?" ꯂꯥꯏ ꯅꯨꯄꯤ ꯑꯃꯅ ꯁꯠ ꯈꯨꯝꯂꯛꯏ, "ꯀꯔꯤꯒꯤ ꯇꯥꯗꯅꯤ ꯍꯥꯏꯕꯒꯦ? ꯃꯍꯥꯛꯀꯤꯁꯦ ꯑꯩꯈꯣꯏ ꯃꯌꯥꯝ ꯑꯁꯤꯕꯨ ꯎꯁꯤꯠꯇ꯭ꯔꯗꯨꯅ ꯇꯧꯔꯤꯕꯅꯤ꯫" ꯂꯥꯏ ꯅꯨꯄꯥ ꯑꯃꯅ, "ꯀꯔꯝꯅꯅꯣ ꯃꯗꯨꯗꯤ?" "ꯑꯩꯅ ꯉꯁꯥꯏ ꯃꯍꯥꯛꯄꯨ ꯍꯧꯕ ꯆꯪꯂꯨꯕꯗꯨꯗ ꯃꯍꯥꯛꯅ ꯑꯁꯨꯝꯅ ꯍꯥꯏꯔꯛꯈꯤ, ꯃꯍꯥꯛꯇꯤ ꯑꯩꯈꯣꯏꯒꯤ ꯈꯨꯟꯗꯤꯟꯅꯕꯁꯤꯗ ꯌꯥꯎꯕ ꯉꯝꯂꯣꯏ꯫ ꯑꯥ ꯆꯤꯡꯈꯣꯡꯗ ꯇꯥꯏꯕꯪ ꯃꯤ ꯂꯥꯛꯄꯅꯤ, ꯂꯨꯝꯗꯨꯅ ꯌꯦꯡꯒꯅꯤ ꯍꯥꯏꯍꯧꯏ꯫ ꯇꯁꯦꯡꯅ ꯃꯍꯥꯛ ꯑꯁꯦ ꯇꯥꯏꯕꯪ ꯃꯤꯗ ꯌꯥꯝꯅ ꯆꯣꯞꯄꯤ꯫ ꯀꯌꯥꯗꯅꯣ ꯌꯦꯡꯉꯨꯅꯦ꯫ ꯐꯩ, ꯑꯁꯨꯛ ꯂꯨꯕ ꯋꯥꯐꯝ ꯑꯃ ꯍꯥꯏꯅꯈ꯭ꯔꯒ ꯃꯍꯥꯛꯅ ꯀꯔꯤꯁꯨ ꯅꯥꯆꯨꯡꯗꯅ ꯑꯩꯈꯣꯏ ꯃꯌꯥꯝꯕꯨ ꯎꯁꯤꯠꯇꯅ ꯃꯍꯥꯛꯀꯤ ꯑꯅꯤꯡꯕ ꯊꯕꯛ ꯑꯗꯨꯕꯨ ꯑꯣꯏꯅ ꯇꯧꯗꯨꯅ ꯂꯩꯕ꯫ ꯂꯥꯏꯔꯦꯝꯕꯤ, ꯅꯪꯅ ꯑꯃꯨꯛꯇꯒ ꯃꯍꯥꯛꯀꯤ ꯃꯅꯥꯛꯇ ꯆꯠꯂꯨ, ꯑꯗꯨꯒ ꯃꯍꯥꯛꯄꯨ ꯀꯧꯔꯣ꯫ ꯂꯥꯛꯎ ꯍꯥꯏꯕ ꯌꯥꯗ꯭ꯔꯕꯗꯤ ꯑꯩꯈꯣꯏ ꯃꯌꯥꯝꯅ ꯃꯍꯥꯛꯄꯨ ꯑꯍꯛꯄ ꯆꯩꯔꯥꯛ ꯁꯣꯏꯗꯅ ꯄꯤꯒꯅꯤ꯫" ꯂꯥꯏꯔꯦꯝꯕꯤ ꯅꯨꯄꯤꯗꯨ ꯆꯠꯈꯤꯔꯝꯃꯤ꯫ ꯂꯥꯏ ꯅꯨꯄꯥ ꯑꯗꯨꯅ ꯍꯥꯏꯍꯧꯏ, "ꯃꯐꯝ ꯑꯁꯤꯗ ꯑꯣꯏꯔꯛꯂꯤꯕ ꯐꯤꯕꯝ, ꯇꯥꯏꯕꯪ ꯃꯤꯅ ꯁꯥꯗꯥꯟꯕ, ꯎ ꯌꯥꯝꯅ ꯆꯪꯁꯤꯜꯂꯛꯄ, ꯑꯩꯈꯣꯏꯅ ꯀꯥꯏꯗꯨꯅ ꯂꯩꯕ ꯎꯁꯤꯡꯕꯨ ꯃꯈꯣꯏꯅ ꯂꯣꯏꯅ ꯌꯥꯟꯊꯠꯂꯛꯄ, ꯄꯨꯝꯅꯃꯛ ꯑꯁꯤꯒꯤ ꯃꯇꯥꯡꯗ ꯈꯨꯟꯗꯤꯟꯅꯁꯤ ꯍꯥꯏꯈ꯭ꯔꯒ ꯃꯍꯥꯛꯅ ꯑꯗꯨꯛ ꯂꯥꯏꯊꯣꯛꯄ, ꯈꯪꯉꯣꯏꯗ꯭ꯔꯗꯣ ꯃꯍꯥꯛ?" ꯂꯥꯏꯔꯦꯝꯕꯤ ꯑꯗꯨꯅ ꯑꯁꯨꯝ ꯂꯥꯛꯄꯅ ꯆꯤꯡꯈꯣꯡꯗ ꯀꯨꯔꯨ ꯂꯥꯏꯔꯦꯝꯕꯤꯅ ꯐꯝꯗꯨꯅ ꯂꯩꯔꯤꯕꯗꯨ ꯎꯔꯝꯃꯤ꯫ ꯃꯗꯨ ꯇꯝꯅ ꯆꯪꯁꯤꯟꯗꯨꯅ ꯃꯍꯥꯛꯄꯨ ꯌꯦꯡꯗꯨꯅ ꯍꯥꯏ, "ꯀꯨꯔꯨ ꯂꯥꯏꯔꯦꯝꯕꯤ ꯏꯕꯦꯝꯃ, ꯅꯪꯗꯤ ꯃꯁꯤꯗ ꯐꯝꯗꯨꯅ ꯅꯨꯡꯉꯥꯏꯅ ꯂꯩꯔꯤꯕ ꯃꯑꯣꯏꯔꯦꯀꯣ?" ꯀꯨꯔꯨ ꯂꯥꯏꯔꯦꯝꯕꯤꯅ ꯈꯨꯝꯃꯤ, "ꯀꯔꯤ ꯇꯧꯔꯦ ꯂꯥꯏꯔꯦꯝꯕꯤ? ꯑꯩꯒꯤ ꯅꯥꯛꯁꯤꯗ ꯑꯃꯨꯛ ꯂꯥꯛꯂꯤꯕꯗꯤ?" "ꯀꯔꯤꯒꯤ ꯑꯣꯏꯅꯤ? ꯇꯥꯏꯕꯪ ꯃꯤꯗ ꯆꯣꯞꯄꯤ, ꯑꯅꯝ ꯀꯟꯕꯤ ꯅꯪꯕꯨ ꯀꯧꯊꯣꯛ ꯀꯧꯁꯤꯟ ꯇꯧꯕꯗ ꯂꯥꯏꯔꯦꯝꯕꯤ ꯑꯩꯗꯤ ꯋꯥꯕꯅ ꯂꯣꯏꯔꯦ꯫ ꯑꯩꯒꯤ ꯏꯊꯧꯗꯨ ꯃꯉꯥꯏꯔꯦꯅꯦ꯫" ꯅꯪꯉꯣꯟꯗ ꯀꯅꯥꯅ ꯑꯩꯒꯤ ꯅꯥꯛꯁꯤꯗ ꯂꯥꯛꯄꯤꯌꯨ ꯍꯥꯏꯕꯒꯦ? ꯂꯥꯛꯇ꯭ꯔꯕꯁꯨ ꯌꯥꯏꯅ꯫" "ꯍꯣꯏ ꯏꯕꯦꯝꯃ, ꯂꯥꯛꯅꯤꯡꯗꯨꯅ ꯂꯥꯛꯄ ꯅꯠꯇꯦ꯫ ꯂꯥꯏꯌꯥꯝ ꯃꯀꯣꯛꯁꯤꯡꯒꯤ ꯌꯥꯊꯪ ꯉꯥꯛꯇꯨꯅ ꯂꯥꯛꯄꯅꯤ꯫ ꯅꯪꯒꯨꯝꯅ ꯍꯦꯗꯣꯡ ꯍꯦꯔꯥꯡ ꯀꯥꯕ, ꯅꯥꯄ ꯁꯦꯟꯗ꯭ꯔꯥꯟꯅꯕꯤ ꯂꯥꯏꯔꯦꯝꯕꯤꯗꯤ ꯅꯠꯇꯦ ꯑꯩ꯫" "ꯀꯔꯤ ꯍꯥꯏꯕ? ꯅꯪꯅꯁꯨ ꯑꯩꯕꯨ ꯑꯗꯨꯝꯅ ꯍꯥꯏꯕ ꯁꯥꯏ꯫ ꯅꯪ ꯑꯩꯁꯦ ꯀꯅꯥꯅꯣ ꯍꯥꯏꯕ ꯈꯪꯗꯕ꯭ꯔꯥ?" "ꯅꯪꯒꯤ ꯅꯁꯛ ꯈꯪꯂꯨꯕꯒꯤ ꯃꯊꯧ ꯇꯥꯗꯦ꯫ ꯑꯥ ꯎꯃꯪꯗ ꯂꯥꯏꯌꯥꯝꯁꯤꯡꯅ ꯂꯣꯏꯅ ꯁꯨꯅ ꯇꯤꯟꯗꯨꯅ ꯂꯩꯍꯧꯔꯤ꯫ ꯅꯪꯕꯨ ꯍꯧꯖꯤꯛꯃꯛ ꯂꯥꯛꯅꯕ ꯍꯥꯏꯗꯨꯅ ꯑꯩꯕꯨ ꯊꯥꯔꯛꯂꯤꯕꯅꯤ꯫ ꯌꯥꯝꯅ ꯊꯨꯅ ꯂꯥꯛꯎ꯫" "ꯅꯈꯣꯏꯒꯤ ꯇꯧꯐꯝ ꯊꯣꯛꯄ ꯑꯗꯨꯃꯛ ꯇꯧꯕ ꯌꯥꯗꯕ꯭ꯔꯣ? ꯑꯩ ꯑꯃ ꯌꯥꯎꯗꯕꯗ ꯃꯄꯨꯡ ꯐꯥꯗꯦ ꯍꯥꯏꯔꯕ꯭ꯔꯣ?" "ꯍꯣ, ꯅꯪꯅ ꯍꯥꯏꯅꯤꯡꯂꯤꯕ ꯄꯨꯝꯕꯗꯣ ꯑꯩꯉꯣꯟꯗ ꯍꯥꯏꯕꯒꯤ ꯃꯍꯨꯠꯇ ꯑꯥꯗ ꯆꯠꯇꯨꯅ ꯂꯥꯏꯌꯥꯝ ꯃꯃꯥꯡꯗ ꯑꯣꯏꯅ ꯍꯥꯏꯔꯨ ꯂꯥꯛꯑꯣ꯫ ꯅꯪꯒꯤ ꯅꯋꯥ ꯅꯄꯥꯎ ꯇꯝꯕꯒ ꯉꯝꯖꯗ꯭ꯔꯦ ꯑꯩ꯫" "ꯐꯩ, ꯐꯩ, ꯈꯪꯉꯣꯏꯗ꯭ꯔꯗꯣ ꯅꯪ꯫ ꯂꯩꯍꯧꯔꯣ ꯑꯗꯨꯝꯅ꯫ ꯅꯪꯒ ꯉꯥꯡꯅꯕ ꯉꯝꯄꯣꯠꯇꯦ ꯑꯩ꯫" ꯑꯁꯤ ꯍꯥꯏꯔꯒ ꯂꯥꯏꯔꯦꯝꯕꯤꯗꯨ ꯎꯃꯪ ꯇꯝꯅ ꯊꯨꯅ ꯌꯥꯡꯅ ꯂꯥꯛꯏ, ꯑꯗꯨꯒ ꯄꯥꯎ ꯄꯨꯝꯕ ꯂꯥꯏꯌꯥꯝꯁꯤꯡꯗ ꯇꯝꯂꯝꯃꯤ꯫ ꯂꯥꯏꯀꯣꯛ ꯅꯨꯄꯥ ꯑꯗꯨ ꯌꯥꯝꯅ ꯁꯥꯎꯔꯝꯃꯤ꯫ ꯃꯍꯥꯛꯅ ꯍꯥꯏꯔꯛꯏ, "ꯑꯗꯨꯛ ꯅꯥꯄꯜ ꯀꯥꯕ ꯂꯥꯏꯌꯥꯝ ꯑꯩꯈꯣꯏꯕꯨ ꯊꯑꯣꯏ ꯎꯁꯤꯠꯇꯕ ꯅꯪꯅ ꯃꯐꯝ ꯑꯁꯤꯗ ꯂꯥꯛꯇꯕ ꯉꯝꯕ꯭ꯔꯥ ꯍꯥꯏꯕꯗꯣ ꯌꯦꯡꯕ ꯇꯥꯔꯦꯗꯅ꯫" ꯂꯥꯏ ꯅꯨꯄꯥ ꯑꯗꯨꯅ ꯃꯐꯝ ꯑꯗꯨꯗ ꯇꯤꯟꯗꯨꯅ ꯂꯩꯔꯤꯕ ꯁꯥꯔꯣꯏ ꯉꯥꯔꯣꯏ 60 ꯑꯗꯨꯗ ꯑꯁꯨꯝꯅ ꯍꯥꯏ, "ꯁꯥꯔꯣꯏ ꯉꯥꯔꯣꯏ 60, ꯅꯈꯣꯏꯅ ꯀꯨꯔꯨ ꯂꯥꯏꯔꯦꯝꯕꯤ ꯑꯗꯨꯕꯨ ꯐꯥꯗꯨꯅ ꯆꯤꯡꯗꯨꯅ ꯃꯐꯝ ꯑꯁꯤ ꯇꯝꯅ ꯄꯨꯔꯛꯎ꯫ ꯑꯍꯥꯛꯄ ꯆꯩꯔꯥꯛ ꯄꯤꯒꯦ ꯃꯍꯥꯛꯄꯨ꯫" ꯁꯥꯔꯣꯏ ꯉꯥꯔꯣꯏ 60 ꯑꯗꯨ ꯄꯨꯟꯅ ꯀꯨꯔꯨ ꯂꯥꯏꯔꯦꯝꯕꯤꯅ ꯂꯩꯔꯤꯕ ꯃꯐꯝ ꯑꯗꯨ ꯇꯝꯅ ꯂꯥꯛꯂꯝꯃꯤ꯫ ꯁꯥꯔꯣꯏ ꯅꯨꯄꯤ ꯑꯃꯅ ꯍꯥꯏꯔꯛꯏ, "ꯍꯦ, ꯀꯨꯔꯨ ꯂꯥꯏꯔꯦꯝꯕꯤ, ꯅꯪꯅ ꯑꯁꯨꯛ ꯐꯠꯇ꯭ꯔꯤꯕ, ꯑꯅꯝ ꯀꯜꯂꯤꯕꯁꯤꯕꯨ ꯀꯔꯤꯒꯤꯅꯣ? ꯂꯥꯎ, ꯆꯠꯁꯤ ꯂꯥꯎ, ꯑꯩꯈꯣꯏꯒꯤ ꯃꯥꯡ ꯊꯥꯔꯣ ꯂꯥꯎ꯫" ꯀꯨꯔꯨ ꯂꯥꯏꯔꯦꯝꯕꯤꯅ ꯈꯨꯝꯃꯤ, "ꯅꯈꯣꯏꯒꯤ ꯈꯨꯟꯗꯤꯟꯅꯕ ꯑꯁꯤꯗ ꯑꯩꯍꯥꯛꯄꯨ ꯑꯁꯨꯛ ꯌꯥꯝꯅ ꯌꯥꯎꯍꯟꯅꯤꯡꯂꯤꯕꯁꯤꯕꯨ ꯀꯔꯤꯒꯤꯅꯣ? ꯑꯩ ꯑꯁꯦ ꯌꯥꯎꯗꯕ ꯁꯨꯡꯌꯥꯃꯛ ꯌꯥꯗꯕꯒꯤ ꯋꯥꯔꯥ? ꯃꯁꯦ ꯅꯪ ꯑꯩꯇꯒꯤ ꯅꯠꯇꯦ, ꯂꯥꯏꯌꯥꯝ ꯄꯨꯝꯕꯒꯤꯅꯤ꯫ ꯅꯪ ꯃꯐꯝ ꯑꯁꯤꯗ ꯂꯩꯕ ꯂꯥꯏꯔꯦꯝꯕꯤ ꯅꯠꯇ꯭ꯔꯥ? ꯃꯐꯝ ꯑꯁꯤꯗ ꯂꯩꯒꯦꯔꯥ ꯂꯩꯔꯣꯏꯔꯥ, ꯑꯩꯗꯤ ꯅꯈꯣꯏꯒꯤ ꯑꯗꯨꯒꯨꯝꯕ ꯈꯨꯟꯗꯤꯟꯅꯕꯗꯣ ꯌꯥꯎꯕ ꯉꯝꯖꯔꯣꯏ꯫ ꯆꯠꯄꯤꯈ꯭ꯔꯣ꯫ ꯀꯌꯥꯗ ꯅꯋꯥꯡꯂꯤꯕ ꯂꯥꯏꯔꯦꯝꯕꯤꯅꯣ ꯌꯦꯡꯉꯨꯅꯦ꯫ ꯐꯩ, ꯅꯪꯅ ꯉꯝꯕ꯭ꯔꯥ, ꯑꯩꯈꯣꯏꯅ ꯉꯝꯕ꯭ꯔꯥ ꯍꯥꯏꯕꯗꯨ ꯌꯦꯡꯅꯕ ꯇꯥꯔꯦ꯫ ꯁꯥꯔꯣꯏ ꯉꯥꯔꯣꯏ ꯁꯥ, ꯃꯁꯤꯒꯤ ꯂꯝꯀꯦꯞꯄꯤ ꯂꯥꯏꯔꯦꯝꯕꯤꯁꯦ ꯐꯥꯗꯨꯅ ꯆꯤꯡꯗꯨꯅ ꯄꯨꯁꯤ꯫ ꯑꯁꯤ ꯍꯥꯏꯕꯒ ꯁꯔꯣꯏ ꯉꯥꯔꯣꯏꯁꯤꯡ ꯑꯗꯨꯅ ꯀꯨꯔꯨ ꯂꯥꯏꯔꯦꯝꯕꯤꯒꯤ ꯃꯈꯨꯠꯇꯨ ꯄꯥꯏꯕ ꯌꯥꯎ, ꯃꯈꯣꯡꯗ ꯄꯥꯏꯕ ꯌꯥꯎ, ꯃꯀꯣꯛꯇ ꯄꯥꯏꯕ ꯌꯥꯎ ꯇꯧꯗꯨꯅ ꯎꯃꯪ ꯑꯗꯨ ꯇꯝꯅ ꯄꯨꯔꯝꯃꯤ꯫ ꯎꯃꯪ ꯑꯗꯨꯗ ꯄꯨꯗꯨꯅ ꯂꯩꯌꯥꯝꯁꯤꯡꯅ ꯈꯨꯟꯗꯤꯟꯅꯔꯤꯕ ꯃꯐꯝ ꯑꯗꯨꯗ ꯊꯝꯂꯝꯃꯤ꯫ ꯂꯥꯏꯀꯣꯛ ꯅꯨꯄꯥ ꯑꯗꯨꯅ ꯀꯨꯔꯨ ꯂꯥꯏꯔꯦꯝꯕꯤꯕꯨ ꯌꯦꯡꯗꯨꯅ ꯍꯥꯏꯔꯛꯏ, "ꯍꯦ ꯂꯥꯏꯔꯦꯝꯕꯤ, ꯅꯪꯅ ꯇꯧꯔꯤꯕ ꯃꯇꯧ ꯑꯁꯤ ꯑꯩꯈꯣꯏ ꯂꯩꯌꯥꯝꯕꯨ ꯎꯁꯤꯠꯇ꯭ꯔꯤꯕ꯭ꯔꯥ?" ꯍꯦꯗꯣ ꯍꯦꯔꯥꯡ ꯀꯥꯕꯤ ꯀꯨꯔꯨ ꯂꯥꯏꯔꯦꯝꯕꯤꯅ ꯁꯠ ꯈꯨꯝꯃꯤ, "ꯑꯩ ꯌꯥꯎꯗ꯭ꯔꯕꯗꯤ ꯈꯨꯟꯗꯤꯟꯅꯕ ꯌꯥꯗꯕ꯭ꯔꯥ? ꯂꯩꯌꯥꯝꯁꯤꯡ ꯁꯨꯅ ꯇꯤꯟꯁꯤ ꯍꯥꯏꯈꯤꯕꯗꯥꯏ? ꯌꯦꯡꯉꯨ, ꯅꯪ ꯅꯠꯇꯅ ꯀꯅꯥ ꯑꯃ ꯋꯥꯠꯂꯤꯒꯦ ꯍꯥꯏꯕꯗꯣ? ꯅꯈꯣꯏ ꯂꯣꯏꯅ ꯁꯨꯔꯕꯅꯤꯅ ꯅꯈꯣꯏ ꯑꯗꯨꯃꯛ ꯈꯨꯟꯗꯤꯟꯅꯕ ꯌꯥꯗꯕ꯭ꯔꯥ? ꯑꯩꯗꯤ ꯊꯕꯛ ꯌꯥꯝꯅ ꯆꯤꯜꯂꯤ꯫ ꯑꯩꯅ ꯂꯥꯛꯇ꯭ꯔꯒ ꯈꯨꯟꯗꯤꯟꯅꯕꯁꯦ ꯌꯥꯎꯗ꯭ꯔꯒ ꯀꯌꯥꯃꯨꯛ ꯌꯥꯝꯅ ꯀꯥꯏꯔꯕꯒꯦ? ꯂꯝꯀꯦꯠꯄꯤ, ꯈꯪꯉꯣꯏꯗ꯭ꯔꯗꯣ ꯅꯪ?" ꯑꯁꯤ ꯍꯥꯏꯔꯒ ꯂꯩꯌꯥꯝꯁꯤꯡ ꯑꯗꯨꯕꯨ ꯌꯦꯡꯗꯨꯅ ꯍꯥꯏꯔꯛꯏ, "ꯂꯩꯌꯥꯝꯁꯤꯡ, ꯃꯁꯤꯒꯤ ꯍꯥꯏꯕ ꯏꯟꯗꯕꯤ ꯂꯥꯏꯔꯦꯝꯕꯤꯁꯤꯒꯤ ꯃꯊꯛꯇ ꯀꯔꯝꯕ ꯆꯩꯔꯥꯛꯄꯨ ꯄꯤꯁꯦ ꯍꯥꯏꯕꯅꯣ?" ꯂꯥꯏ ꯅꯨꯄꯤ ꯑꯃꯅ ꯍꯥꯏꯔꯛꯏ, "ꯍꯧꯖꯤꯛ ꯍꯧꯖꯤꯛ ꯃꯐꯝ ꯑꯁꯤꯗ ꯇꯥꯏꯕꯪ ꯃꯤꯅ ꯆꯪꯂꯛꯇꯨꯅ ꯁꯥ ꯇꯥꯜꯂꯤꯕ, ꯑꯩꯈꯣꯏꯒꯤ ꯏꯀꯣꯜ ꯑꯣꯏꯖꯔꯤꯕ ꯎꯖꯥꯎ ꯀꯌꯥ ꯑꯃ ꯌꯥꯟꯊꯠꯇꯨꯅ ꯃꯥꯡꯍꯜꯂꯛꯂꯤꯕ ꯂꯥꯏꯅꯤꯡꯊꯧ, ꯑꯩꯈꯣꯏ ꯃꯐꯝ ꯑꯁꯤꯗ ꯂꯩꯔꯒꯨꯝꯁꯤ꯫ ꯃꯁꯤꯒꯤ ꯍꯥꯏꯕ ꯏꯟꯗꯕꯤ ꯀꯨꯔꯨ ꯂꯥꯏꯔꯦꯝꯕꯤ ꯑꯁꯤꯕꯨ ꯃꯐꯝ ꯑꯁꯤꯗ ꯐꯥꯖꯤꯟꯗꯨꯅ ꯑꯣꯏꯅ ꯊꯝꯂꯁꯤ꯫" ꯂꯥꯏ ꯅꯨꯄꯤ ꯑꯃꯅ ꯑꯃꯨꯛ ꯍꯥꯏꯔꯛꯏ, "ꯃꯗꯨꯃꯛ ꯇꯧꯁꯤ꯫ ꯇꯥꯏꯕꯪ ꯃꯤꯗ ꯃꯍꯥꯛꯇꯤ ꯌꯥꯝꯅ ꯆꯣꯞꯄꯅꯤ꯫ ꯃꯃꯤꯠ ꯑꯁꯤꯅ ꯇꯥꯏꯕꯪ ꯃꯤ ꯑꯃꯠꯇꯕꯨ ꯎꯕ ꯌꯥꯗꯕꯅꯤ꯫ ꯃꯐꯝ ꯑꯁꯤꯗ ꯃꯍꯥꯛꯄꯨ ꯐꯥꯗꯨꯅ ꯊꯝꯁꯤ꯫ ꯍꯌꯦꯡ ꯇꯨꯡꯗ ꯇꯥꯏꯕꯪ ꯃꯤꯒꯤ ꯃꯈꯨꯠꯇ ꯃꯍꯥꯛꯀꯤ ꯄꯨꯟꯁꯤ ꯂꯣꯏꯕ ꯑꯣꯏꯁꯅꯨ꯫" ꯂꯥꯏ ꯅꯨꯄꯥ ꯑꯗꯨꯅ, "ꯐꯔꯦ, ꯑꯗꯨꯗꯤ ꯋꯥꯐꯝ ꯑꯗꯨꯃꯛ ꯇꯧꯔꯁꯤ꯫ ꯑꯩꯈꯣꯏꯗꯤ ꯉꯁꯤꯗꯒꯤ ꯃꯐꯝ ꯑꯁꯤꯗ ꯂꯩꯔꯒꯨꯝꯁꯤ꯫ ꯑꯇꯣꯞꯄ ꯇꯥꯏꯕꯪ ꯃꯤ ꯀꯅꯥ ꯑꯃꯠꯇꯅ ꯆꯪꯅꯗꯕ ꯃꯐꯝ ꯑꯃꯗ ꯑꯣꯏꯅ ꯂꯩꯔꯨꯔꯁꯤ꯫ ꯑꯗꯨꯗꯤ ꯂꯩꯌꯥꯝꯁꯥ, ꯃꯐꯝ ꯑꯁꯤꯗ ꯄꯨꯈ꯭ꯔꯤ ꯑꯃ ꯇꯧꯁꯤ꯫" ꯂꯥꯏ ꯅꯨꯄꯥ ꯑꯃꯅ, "ꯀꯔꯤꯒꯤꯅꯣ ꯄꯨꯈ꯭ꯔꯤ ꯇꯧꯒꯗꯧꯔꯤꯕꯁꯤꯕꯣ?" "ꯃꯍꯥꯛ ꯑꯁꯦ ꯂꯥꯏꯔꯦꯝꯕꯤꯅꯤ꯫ ꯂꯥꯏꯔꯦꯝꯕꯤꯅ ꯃꯥꯡꯊꯣꯛ ꯃꯥꯡꯖꯤꯟ ꯌꯥꯏ꯫ ꯑꯗꯨꯕꯨ ꯅꯈꯣꯏ ꯃꯌꯥꯝꯅ ꯍꯥꯏꯕꯗꯥꯏ, ꯃꯍꯥꯛ ꯑꯁꯦ ꯇꯥꯏꯕꯪ ꯃꯤꯒꯤ ꯃꯈꯨꯠꯇ ꯃꯊ꯭ꯋꯥꯏ ꯊꯥꯍꯟꯁꯤ ꯍꯥꯏꯕꯗꯥꯏ? ꯇꯥꯏꯕꯪ ꯃꯤ ꯂꯥꯛꯂꯕ ꯀꯥꯟꯗ ꯃꯍꯥꯛꯅ ꯃꯥꯡꯕ ꯉꯝꯗꯅꯕ, ꯃꯍꯥꯛꯀꯤ ꯃꯥꯡꯕ ꯉꯝꯕꯒꯤ ꯃꯇꯤꯛ ꯃꯒꯨꯟ ꯄꯨꯝꯕ ꯑꯩꯈꯣꯏꯅ ꯂꯣꯏꯅ ꯂꯧꯔꯁꯤ꯫ ꯃꯗꯨꯒꯤ ꯃꯍꯨꯠ ꯑꯣꯏꯅ ꯄꯨꯈ꯭ꯔꯤꯗꯨꯗ ꯃꯍꯥꯛꯄꯨ ꯊꯝꯁꯤ꯫ ꯃꯍꯥꯛꯇꯤ ꯂꯥꯏꯔꯦꯝꯕꯤ ꯑꯣꯏꯔꯁꯨ ꯇꯥꯏꯕꯪ ꯃꯤꯒꯨꯝ ꯎꯗꯨꯅ ꯑꯗꯨꯝ ꯂꯩꯔꯒꯅꯤ꯫ ꯍꯌꯦꯡ ꯀꯣꯟꯅ ꯇꯥꯏꯕꯪ ꯃꯤꯅ ꯃꯐꯝ ꯑꯁꯤꯗ ꯂꯥꯛꯄ ꯃꯇꯝꯗ ꯃꯍꯥꯛꯄꯨ ꯑꯗꯨꯃꯛ ꯎꯗꯨꯅ ꯂꯩꯕ ꯑꯣꯏꯖꯔꯁꯅꯨ꯫ ꯃꯍꯥꯛꯀꯤ ꯍꯛꯆꯥꯡꯅ ꯂꯣꯠꯄ ꯌꯥꯅꯕ ꯄꯨꯈ꯭ꯔꯤ ꯑꯁꯤꯃ ꯇꯧꯕꯤꯔꯝꯂꯁꯤ꯫" ꯑꯁꯨꯝꯅ ꯍꯥꯏꯗꯨꯅ ꯃꯐꯝ ꯑꯗꯨꯗ ꯂꯩꯌꯥꯝꯁꯤꯡ ꯑꯗꯨꯅ ꯄꯨꯈ꯭ꯔꯤ ꯑꯃ ꯇꯧꯕꯤꯔꯝꯃꯤ꯫ ꯄꯨꯈ꯭ꯔꯤ ꯑꯗꯨꯗ ꯏꯁꯤꯡ ꯃꯌꯥꯝ ꯑꯃ ꯊꯥꯗꯔꯝꯃꯤ꯫ ꯃꯗꯨꯒꯤ ꯇꯨꯡꯗ ꯂꯥꯏ ꯅꯨꯄꯥꯗꯨꯅ ꯍꯥꯏꯔꯛꯏ, "ꯀꯨꯔꯨ ꯂꯥꯏꯔꯦꯝꯕꯤ, ꯅꯪ ꯉꯁꯤꯗꯒꯤ ꯃꯐꯝ ꯑꯁꯤꯗ ꯂꯩꯔꯗꯕꯅꯤ꯫ ꯅꯪꯅ ꯀꯨꯏꯅ ꯁꯥꯡꯅ ꯍꯤꯡꯅꯤꯡꯕ ꯇꯥꯔꯒꯅ ꯇꯥꯏꯕꯪ ꯃꯤꯅ ꯎꯗꯅꯕ ꯏꯁꯤꯡ ꯃꯅꯨꯡ ꯑꯁꯤꯗ ꯂꯣꯠꯂꯨ꯫ ꯑꯗꯨꯕꯨ ꯀꯣꯔꯧ ꯅꯨꯃꯤꯠ ꯁꯤꯡꯕꯨꯝ ꯑꯃ ꯑꯁꯤ ꯐꯥꯎꯕ ꯂꯨꯞꯇꯨꯅ ꯂꯩꯕꯗꯤ ꯉꯝꯗꯕ ꯑꯣꯏꯌꯨ꯫ ꯑꯌꯨꯛꯇ ꯁꯥꯐꯣꯡ ꯅꯤꯡꯂꯦ ꯅꯅꯤꯡꯅꯤ, ꯅꯨꯃꯤꯗꯥꯡꯗ ꯁꯥꯐꯣꯡ ꯅꯤꯡꯂꯦ ꯅꯍꯥꯛꯅꯤ꯫ ꯅꯪꯒꯤ ꯊꯋꯥꯏ ꯑꯗꯨꯗꯤ ꯇꯥꯏꯕꯪ ꯃꯤꯒꯤ ꯃꯈꯨꯠꯇ ꯂꯣꯏꯕ ꯃꯥꯡꯕ ꯑꯣꯏꯌꯨꯀꯣ꯫" ꯑꯁꯨꯝꯅ ꯂꯥꯏ ꯑꯇꯩꯁꯤꯡꯅꯁꯨ ꯂꯣꯏꯅ ꯍꯥꯏꯕꯤꯔꯝꯃꯤ꯫ ꯂꯩꯌꯥꯝꯗꯨ ꯃꯐꯝ ꯑꯗꯨ ꯊꯥꯗꯣꯛꯇꯨꯅ ꯃꯥꯏꯀꯩ ꯑꯃꯗ ꯄꯨꯟꯅ ꯆꯠꯈꯤꯔꯝꯃꯤ꯫ ꯀꯨꯔꯨ ꯂꯥꯏꯔꯦꯝꯕꯤ ꯑꯗꯨ ꯄꯨꯈ꯭ꯔꯤ ꯑꯗꯨꯒꯤ ꯑꯀꯣꯏꯕꯗꯒꯤ ꯍꯦꯟꯗꯣꯛꯅ ꯃꯈꯣꯡ ꯊꯥꯡꯗꯣꯛꯄ ꯉꯝꯗ꯭ꯔꯦ꯫ ꯍꯥꯟꯅꯒꯨꯝ ꯃꯥꯡꯒꯦ ꯍꯥꯏꯅ ꯇꯧꯕꯁꯨ ꯃꯥꯡꯉꯨ ꯍꯥꯏꯕ ꯌꯥꯗ꯭ꯔꯦ꯫ "ꯀꯔꯤꯒꯤꯅꯣ ꯑꯩꯅ ꯃꯥꯡꯕ ꯉꯝꯗ꯭ꯔꯤꯕꯁꯤꯕꯣ? ꯃꯥꯡꯉꯨ ꯍꯥꯏꯕ ꯌꯥꯈꯤꯗ꯭ꯔꯦ꯫ ꯑꯩꯗꯤ ꯀꯝꯗꯧꯒꯅꯤ? ꯐꯠꯇꯦꯗꯀꯣ ꯅꯈꯣꯏ ꯑꯁꯦ꯫ ꯑꯩꯕꯨ ꯑꯁꯨꯝꯅ ꯂꯥꯛꯅꯕ ꯁꯥꯏ꯫ ꯐꯅ ꯑꯗꯨꯝ ꯐꯔꯦ꯫ ꯃꯐꯝ ꯑꯁꯤꯗ ꯑꯩ ꯏꯊꯟꯇ ꯑꯣꯏꯅ ꯂꯩꯖꯍꯧꯔꯒꯦ꯫ ꯏꯅꯤꯡ ꯇꯝꯅ ꯂꯩꯖꯒꯦ꯫ ꯄꯨꯈ꯭ꯔꯤ ꯑꯁꯤꯗ ꯑꯃꯨꯛ ꯂꯨꯞ, ꯑꯃꯨꯛ ꯐꯥꯎꯒꯠ ꯇꯧꯗꯨꯅ ꯂꯩꯖꯒꯦ꯫" ꯇꯟꯖꯥ ꯑꯁꯤꯗ ꯎꯊꯛ ꯑꯃꯗꯒꯤ ꯎꯆꯦꯛ ꯃꯆꯥ ꯑꯃ ꯄꯥꯏꯊꯔꯛꯂꯝꯃꯤ꯫ ꯎꯆꯦꯛ ꯃꯆꯥ ꯑꯗꯨꯅ ꯇꯥꯏꯕꯪ ꯃꯤꯔꯣꯜꯗ ꯑꯁꯨꯝꯅ ꯍꯥꯏꯔꯝꯃꯤ, "ꯅꯪ ꯀꯔꯤꯁꯨ ꯋꯥꯒꯅꯨ꯫ ꯃꯐꯝ ꯑꯁꯤꯗ ꯑꯩꯁꯨ ꯂꯩ꯫ ꯑꯩꯈꯣꯏ ꯑꯅꯤꯅ ꯄꯨꯟꯅ ꯃꯐꯝ ꯑꯁꯤꯗ ꯂꯩꯁꯦ꯫" "ꯍꯣꯏ, ꯐꯔꯦ꯫ ꯑꯩꯈꯣꯏ ꯑꯅꯤ ꯄꯨꯟꯅ ꯂꯩꯔꯁꯦ꯫ ꯅꯪꯒꯤ ꯅꯃꯤꯡꯕꯨ ꯑꯩꯅ ꯇꯦꯛꯄꯤ ꯍꯥꯏꯅ ꯀꯧꯕꯤꯔꯒꯦ꯫ ꯅꯪꯅ ꯏꯁꯤꯡ ꯃꯅꯨꯡꯗ ꯂꯩꯔꯣ꯫ ꯑꯩꯅ ꯎꯊꯛ ꯑꯁꯤꯗ ꯇꯣꯡꯗꯨꯅ ꯂꯩꯔꯒꯦ꯫ ꯍꯣꯔꯦꯟ ꯅꯪꯅ ꯊꯣꯛꯂꯛꯄ ꯀꯥꯟꯗ ꯑꯩꯈꯣꯏ ꯑꯅꯤ ꯄꯨꯟꯅ ꯁꯥꯟꯅꯃꯤꯟꯅꯁꯦ꯫" ꯑꯁꯨꯝꯅ ꯀꯨꯔꯨ ꯂꯥꯏꯔꯦꯝꯕꯤꯅ ꯃꯍꯥꯛꯀꯤ ꯍꯧꯈ꯭ꯔꯕ ꯇꯥꯡꯀꯛ ꯑꯗꯨꯕꯨ ꯅꯤꯡꯁꯤꯡꯗꯨꯅ ꯋꯥꯔꯤ ꯂꯤꯔꯝꯃꯤ꯫ ꯋꯥꯔꯤ ꯑꯗꯨꯕꯨ ꯇꯦꯛꯄꯤ ꯎꯆꯦꯛ ꯑꯗꯨꯅ ꯃꯨꯟꯅ ꯇꯥꯏ꯫ ꯎꯆꯦꯛ ꯑꯗꯨꯅ ꯍꯥꯏꯔꯛꯏ, "ꯑꯗꯨ ꯑꯣꯏꯔꯕꯁꯨ ꯃꯐꯝ ꯑꯁꯤꯗ ꯇꯥꯏꯕꯪ ꯃꯤꯅ ꯆꯪꯂꯛꯄ ꯂꯥꯛꯄꯗꯤ ꯑꯩꯗꯤ ꯄꯥꯛꯅ ꯊꯦꯡꯅꯔꯦ꯫ ꯍꯌꯦꯡ ꯍꯥꯏꯕ ꯅꯨꯃꯤꯠ ꯑꯁꯤꯗ ꯅꯪ ꯁꯣꯏꯗꯅ ꯑꯌꯨꯛ ꯅꯨꯡꯊꯤꯜꯒꯤ ꯃꯇꯝꯗ ꯊꯣꯛꯂꯛꯑꯣ, ꯑꯗꯨꯒ ꯑꯩꯈꯣꯏ ꯑꯅꯤ ꯑꯉꯥꯟꯕꯗ ꯁꯥꯟꯅꯁꯦ꯫" "ꯍꯣꯏ, ꯐꯔꯦ꯫ ꯅꯪꯅ ꯌꯥꯝꯅ ꯀꯟꯅ ꯍꯥꯏꯔꯕꯅꯤꯅ ꯑꯩꯁꯨ ꯌꯥꯔꯒꯦ꯫ ꯍꯌꯦꯡꯗꯣ ꯑꯩ ꯊꯣꯛꯂꯛꯂꯒꯦꯀꯣ꯫" ꯃꯇꯝ ꯑꯁꯤꯁꯨ ꯌꯥꯝꯅ ꯍꯧꯖꯤꯟꯈ꯭ꯔꯕ ꯃꯥꯜꯂꯦ꯫ ꯑꯗꯨꯗꯤ ꯑꯩꯁꯨ ꯏꯔꯣꯟꯅꯨꯡꯗ ꯑꯃꯨꯛ ꯂꯨꯞꯇꯨꯅ ꯂꯩꯈ꯭ꯔꯒꯦꯀꯣ꯫" ꯑꯁꯤ ꯍꯥꯏꯔꯝꯂꯒ ꯂꯥꯏꯔꯦꯝꯕꯤꯗꯨ ꯏꯔꯣꯟꯅꯨꯡꯗꯨꯗ ꯐꯟ ꯆꯣꯡꯊꯈꯤꯔꯝꯃꯤ꯫ ꯎꯆꯦꯛ ꯑꯗꯨꯁꯨ ꯎꯊꯛꯇ ꯃꯍꯥꯛꯀꯤ ꯃꯀꯣꯟ ꯇꯝꯅ ꯄꯥꯏꯈꯠꯈꯤꯔꯝꯃꯤ꯫ ꯃꯊꯪꯒꯤ ꯅꯨꯃꯤꯠꯅꯤ꯫ ꯀꯣꯔꯧꯍꯟꯕꯅ ꯈꯤꯡꯒꯥꯔꯛꯄ ꯃꯇꯝ ꯑꯗꯨꯗ ꯄꯨꯈ꯭ꯔꯤ ꯑꯗꯨꯒꯤ ꯃꯅꯨꯡꯗꯒꯤ ꯀꯨꯔꯨ ꯂꯥꯏꯔꯦꯝꯕꯤ ꯑꯗꯨ ꯃꯀꯣꯛ ꯊꯤꯡꯒꯠꯇꯨꯅ ꯐꯥꯎꯒꯠꯂꯛꯂꯝꯃꯤ꯫ ꯃꯁꯥ ꯄꯨꯝꯕ ꯐꯥꯎꯒꯠꯂꯛꯇꯨꯅ ꯑꯀꯣꯏꯕ ꯁꯛꯇꯝ ꯑꯗꯨꯕꯨ ꯃꯃꯤꯠꯅ ꯄꯦꯟꯅ ꯌꯦꯡꯖꯔꯝꯃꯤ꯫ "ꯑꯣꯟꯊꯣꯛꯅ ꯐꯖꯈ꯭ꯔꯦꯗ ꯃꯥꯂꯦꯝ ꯇꯥꯏꯕꯪꯄꯥꯜ ꯑꯁꯤꯒꯤ ꯑꯉꯥꯟꯕ ꯁꯛꯇꯝ ꯑꯁꯦ꯫ ꯑꯁꯨꯛ ꯐꯖꯕꯁꯦ ꯑꯩꯗꯤ ꯅꯍꯥꯟ ꯃꯈꯩ ꯀꯔꯤꯁꯨ ꯈꯪꯗꯅ ꯏꯔꯣꯟꯅꯨꯡꯗ ꯁꯥꯊꯨꯞꯇꯨꯅ ꯑꯗꯨꯃꯛ ꯂꯩꯔꯨꯔꯕ ꯑꯣꯏꯔꯦꯀꯣ꯫ ꯎꯆꯦꯛ ꯋꯥꯌꯥꯁꯤꯡꯅ ꯃꯈꯣꯟ ꯅꯨꯡꯁꯤꯅ ꯈꯣꯡꯂꯤꯕ ꯄꯨꯈ꯭ꯔꯤ ꯑꯁꯤꯒꯤ ꯃꯌꯥꯏꯗꯅ ꯊꯝꯕꯥꯜ ꯊꯔꯣ ꯊꯥꯔꯤꯛ ꯂꯩ꯫ ꯑꯣꯟꯊꯣꯛꯅ ꯂꯩꯅꯝ ꯍꯨꯅ ꯅꯨꯡꯁꯤꯈ꯭ꯔꯦꯗ꯫" ꯑꯁꯨꯝꯅ ꯉꯥꯏꯍꯥꯛ ꯐꯖꯕꯁꯤꯡ ꯑꯗꯨꯕꯨ ꯌꯦꯡꯂꯕ ꯇꯨꯡꯗ ꯃꯍꯥꯛꯀ ꯋꯥꯔꯤ ꯁꯥꯟꯅꯕ ꯎꯆꯦꯛ ꯇꯦꯛꯄꯤ ꯑꯗꯨꯕꯨ ꯀꯧꯔꯝꯃꯤ꯫ "ꯍꯥꯗ ꯇꯦꯛꯄꯤ, ꯅꯪꯕꯨ ꯊꯣꯛꯂꯛꯂꯣꯅꯦ꯫ ꯉꯔꯥꯡ ꯑꯗꯨꯛ ꯐꯖꯅ ꯍꯥꯏꯅꯈ꯭ꯔꯒ ꯅꯪꯕꯨ ꯀꯗꯥꯏꯗ ꯂꯩꯕꯒꯦ?" ꯃꯍꯥꯛꯅ ꯎꯆꯦꯛ ꯑꯗꯨꯕꯨ ꯐꯅ ꯀꯟꯅ ꯀꯧꯔꯕꯁꯨ ꯎꯆꯦꯛ ꯑꯗꯨꯗꯤ ꯁꯨꯡꯄꯥꯏ ꯄꯥꯏꯊꯔꯛꯂꯝꯗꯦ꯫ ꯃꯗꯨꯗ ꯃꯍꯥꯛꯅ ꯑꯃꯨꯛ ꯈꯜꯂꯤ, "ꯎꯆꯦꯛ ꯑꯗꯨꯕꯨ ꯀꯔꯤ ꯇꯧꯕ ꯌꯥꯎꯔꯕꯖꯥꯠꯅꯣ? ꯑꯩꯅ ꯀꯧꯔꯤꯕꯁꯤꯕꯨ ꯇꯥꯗ꯭ꯔꯕ ꯖꯥꯠꯂꯥ? ꯅꯠꯇ꯭ꯔꯒꯅ ꯃꯆꯤꯟꯖꯥꯛ ꯊꯤꯕꯒ ꯆꯠꯈ꯭ꯔꯕꯔꯥ? ꯍꯣꯏꯗ, ꯃꯆꯤꯟꯖꯥꯛ ꯊꯤꯕ ꯆꯠꯈꯤꯕ ꯁꯣꯏꯗꯅ ꯑꯣꯏꯔꯝꯂꯒꯅꯤ꯫ ꯑꯩ ꯏꯊꯟꯇ ꯑꯣꯏꯔꯕꯁꯨ ꯃꯐꯝ ꯑꯁꯤꯗ ꯁꯥꯟꯅꯔꯒꯦ꯫" ꯑꯁꯤ ꯈꯟꯗꯨꯅ ꯃꯐꯤ ꯐꯤꯗꯣꯟ ꯆꯤꯡꯈꯠꯇꯨꯅ ꯄꯨꯈ꯭ꯔꯤ ꯃꯄꯥꯟ ꯑꯗꯨꯗ ꯐꯝꯊꯔꯝꯃꯤ꯫ ꯃꯈꯣꯡ ꯑꯅꯤꯅ ꯏꯁꯤꯡ ꯃꯅꯨꯡꯗ ꯊꯥꯗꯩ꯫ ꯃꯍꯥꯛꯀꯤ ꯑꯃꯨꯕ ꯁꯝꯂꯥꯡ ꯑꯗꯨꯅ ꯃꯃꯥꯡꯗ ꯊꯥꯗꯖꯩ, ꯑꯗꯨꯒ ꯃꯈꯨꯠ ꯑꯗꯨꯅ ꯏꯁꯤꯡ ꯀꯟꯗꯨꯅ ꯁꯝꯂꯥꯡ ꯑꯗꯨꯕꯨ ꯆꯣꯠꯍꯜꯂꯤ꯫ ꯑꯃꯨꯛꯁꯨ ꯈꯜꯂꯤ, "ꯑꯩꯁꯨ ꯇꯥꯏꯕꯪ ꯃꯤꯑꯣꯏꯕ ꯑꯃ ꯑꯣꯏꯖꯔꯝꯂꯕꯗꯤ ꯀꯌꯥꯗ ꯄꯦꯟꯖꯔꯝꯒꯗꯕ꯫ ꯃꯈꯣꯏꯒꯨꯝꯅ ꯑꯩꯁꯨ ꯍꯤꯗꯦꯟ ꯈꯨꯗꯤꯡꯗ ꯆꯠꯇꯨꯅ ꯂꯥꯏꯖ ꯁꯥꯗꯦꯡꯂꯝꯒꯅꯤꯀꯣ꯫ ꯑꯗꯨꯕꯨ ꯐꯔꯦ, ꯃꯄꯣꯛ ꯑꯁꯤꯃ ꯑꯩꯒꯤ ꯑꯣꯏꯅꯗꯤ ꯃꯐꯝ ꯑꯁꯤꯗ ꯂꯣꯠꯇꯨꯅ ꯂꯩꯕ ꯇꯥꯈꯤꯕꯅ ꯑꯩ ꯏꯊꯟꯇ ꯃꯐꯝ ꯑꯁꯤꯗ ꯏꯔꯨꯖꯕ ꯇꯥꯔꯦ꯫" ꯑꯁꯨꯝꯅ ꯈꯟꯗꯨꯅ ꯄꯨꯈ꯭ꯔꯤ ꯑꯗꯨꯗ ꯃꯍꯥꯛ ꯃꯊꯟꯇ ꯏꯔꯨꯗꯨꯅ ꯂꯩꯔꯝꯃꯤ꯫ ꯃꯇꯝ ꯑꯁꯤꯗ ꯍꯥꯏꯔꯤꯕ ꯆꯤꯡꯅꯨꯡ ꯑꯁꯤꯗ ꯁꯥꯗꯥꯟꯕ ꯅꯨꯄꯥ ꯑꯅꯤꯈꯛ ꯂꯥꯛꯂꯝꯃꯤ꯫ ꯃꯈꯣꯏ ꯑꯅꯤꯅ ꯆꯠꯅ ꯆꯠꯅ ꯑꯁꯨꯝꯅ ꯋꯥꯔꯤ ꯁꯥꯟꯅꯩ꯫ "ꯑꯣꯟꯊꯣꯛꯅꯁꯨ ꯆꯥꯎꯈ꯭ꯔꯦ ꯉꯁꯤ ꯑꯩꯈꯣꯏ ꯑꯅꯤꯅ ꯆꯪꯂꯛꯂꯤꯕ ꯃꯐꯝ ꯑꯁꯦ꯫ ꯑꯁꯣꯡꯕ, ꯃꯐꯝ ꯑꯁꯤꯗ ꯅꯠꯇ꯭ꯔꯣ ꯁꯥ ꯀꯩꯅ ꯂꯩꯔꯝꯒꯗꯕꯁꯦ? ꯑꯩꯗꯤ ꯀꯔꯤꯁꯨ ꯈꯟꯗꯦꯗ꯫ ꯑꯗꯨꯕꯨꯕ, ꯅꯍꯥꯟ ꯃꯈꯩ ꯆꯪꯕ ꯃꯐꯝꯁꯨ ꯅꯠꯇꯦ꯫ ꯌꯥꯝꯅ ꯆꯪꯁꯤꯟꯒꯨꯝꯁꯤꯀꯣ꯫ ꯍꯦ ꯔꯥꯏꯕꯣ, ꯅꯨꯄꯥ ꯅꯠꯇꯕꯗꯧꯅ ꯅꯪꯕꯣ꯫ ꯑꯗꯨꯒꯤ ꯋꯥ ꯅꯠꯇꯦꯗ, ꯁꯣꯒ ꯁꯣꯡꯕꯁꯤꯗ꯫ ꯃꯈꯣꯏ ꯑꯅꯤꯅ ꯑꯁꯨꯝ ꯋꯥꯔꯤ ꯁꯥꯗꯨꯅ ꯆꯠꯄ ꯑꯁꯤꯗ ꯎꯃꯪ ꯑꯗꯨꯗ ꯅꯨꯄꯤ ꯑꯃꯒꯤ ꯃꯈꯣꯜꯅ ꯏꯁꯩ ꯁꯛꯄꯒꯤ ꯈꯣꯟꯖꯦꯜ ꯑꯃꯈꯛ ꯇꯥꯔꯛꯂꯝꯃꯤ꯫ ꯅꯨꯄꯥ ꯑꯅꯤꯗꯨ ꯆꯠꯂꯝꯕꯗꯨ ꯆꯞ ꯂꯦꯞꯇꯨꯅ ꯇꯞꯅ ꯍꯥꯏꯅꯩ, "ꯅꯨꯄꯤꯒꯤ ꯃꯈꯣꯟꯅꯤꯅꯦ꯫" "ꯍꯣꯏꯅꯦ ꯏꯇꯥꯎ, ꯁꯨꯛꯂꯕ ꯎꯃꯪ ꯃꯅꯨꯡ ꯑꯁꯤꯗꯕꯨ ꯀꯔꯥꯏꯗꯒꯤ ꯅꯨꯄꯤ ꯑꯣꯏꯔꯕꯖꯥꯠꯅꯣ? ꯏꯁꯩ ꯑꯁꯤꯁꯨ ꯑꯣꯟꯊꯣꯛꯅ ꯐꯖꯅ ꯁꯛꯏ꯫" "ꯑꯩꯁꯨ ꯈꯪꯗꯦꯅꯦ, ꯆꯤꯡ ꯑꯁꯤꯗ ꯁꯤꯡ ꯆꯟꯕ ꯅꯨꯄꯤꯒꯤ ꯑꯣꯏꯔꯖꯥꯠꯂꯣ?" "ꯑꯣꯏꯔꯣꯏ꯫ ꯁꯤꯡ ꯆꯟꯕꯕꯨ ꯑꯁꯤꯒꯨꯝꯕ ꯃꯐꯝ ꯑꯁꯤꯗ ꯆꯟꯕ ꯍꯧꯅꯕ꯭ꯔꯥ? ꯑꯗꯨꯒꯤꯁꯨ ꯃꯊꯛꯇ ꯃꯍꯥꯛ ꯑꯁꯦ ꯅꯨꯄꯤꯅꯤ꯫ ꯅꯠꯇ꯭ꯔꯒ ꯏꯇꯥꯎ, ꯎꯃꯪ ꯑꯁꯤꯒꯤ ꯂꯥꯏꯔꯦꯝꯕꯤꯅ ꯏꯁꯩ ꯁꯛꯇꯨꯅ ꯑꯩꯈꯣꯏ ꯑꯅꯤꯕꯨ ꯅꯥꯎꯊꯦꯜꯂꯤꯕ ꯖꯥꯠꯂꯥ? ꯃꯗꯨꯕꯨ ꯑꯣꯏꯔꯤꯒꯗ꯭ꯔꯅꯦ? ꯅꯠꯂꯣꯏꯗ꯫ ꯑꯌꯨꯛꯀꯤ ꯃꯇꯝ ꯑꯁꯤꯗꯕꯣ꯫ ꯑꯩꯈꯣꯏ ꯑꯅꯤꯕꯨ ꯃꯐꯝ ꯑꯁꯤ ꯊꯥꯗꯣꯛꯇꯨꯅ ꯍꯜꯍꯧꯕꯅ ꯐꯒꯗꯧꯔꯤꯕ ꯖꯥꯠꯂꯥ? ꯉꯥꯏꯈꯣꯗ, ꯅꯪꯅ ꯑꯣꯟꯊꯣꯛꯅ ꯀꯤꯒꯟꯈꯤꯕꯁꯤꯅꯕꯀꯣ꯫ ꯀꯤꯔꯨꯕꯒꯤ ꯋꯥ ꯉꯥꯛꯁꯨ ꯅꯠꯇꯦ꯫ ꯀꯅꯥꯅ ꯈꯪꯅꯤ? ꯂꯥꯏ ꯇꯤꯟ ꯑꯣꯏꯔꯝꯗꯨꯅ ꯃꯗꯨꯕꯨ ꯊꯦꯡꯅꯔꯒ ꯁꯣꯏꯅꯥꯏꯔꯒ ꯂꯩꯈ꯭ꯔꯗꯤ? ꯂꯥꯏ ꯇꯤꯟ ꯊꯦꯡꯅꯕꯗꯒꯤ ꯐꯤꯕꯝ ꯆꯥꯗꯅ ꯂꯩꯈꯤꯕ ꯀꯌꯥꯒꯤ ꯋꯥꯔꯤꯁꯤꯡ ꯑꯗꯨꯕꯨ ꯏꯇꯥꯎꯕꯨ ꯑꯃꯠꯇ ꯇꯥꯗ꯭ꯔꯤꯕ꯭ꯔꯣ? ꯇꯥꯔꯦ꯫ ꯃꯗꯨꯗꯤ ꯆꯨꯝꯅꯇꯒꯤ ꯋꯥꯔꯤꯅꯤ꯫ ꯃꯤꯅ ꯄꯪꯂꯤꯗ ꯂꯤꯕ꯫ ꯑꯗꯨꯗ ꯀꯔꯝꯅ ꯊꯥꯖꯔꯨꯅꯤ? ꯏꯇꯥꯎ, ꯍꯦꯛꯇ ꯆꯪꯁꯤꯟꯗꯨꯅ ꯂꯨꯝꯗꯨꯅ ꯌꯦꯡꯁꯤ꯫ ꯂꯥꯏꯕꯨ ꯑꯣꯏꯔꯝꯂꯦ ꯐꯔꯦ, ꯃꯤꯕꯨ ꯑꯣꯏꯔꯝꯂꯦ ꯐꯔꯦ꯫ ꯑꯩꯈꯣꯏ ꯑꯅꯤ ꯁꯨꯔꯤꯕꯁꯤꯗꯤ ꯀꯔꯤꯁꯨ ꯇꯧꯔꯣꯏꯁꯦ꯫ ꯐꯔꯦ, ꯐꯔꯦ, ꯌꯦꯡꯂꯁꯦ꯫ ꯑꯗꯣ ꯅꯪꯅ ꯃꯥꯡ ꯊꯥꯗꯨꯅ ꯆꯠꯂꯨꯀꯣ꯫ ꯍꯣꯏꯅꯦ, ꯏꯟꯅꯔꯛꯑꯣ ꯇꯨꯃꯤꯟꯅ꯫ ꯅꯈꯣꯡꯗꯣ ꯇꯞꯅ ꯊꯥꯡꯉꯨꯀꯣ꯫ ꯑꯁꯨꯝꯅ ꯍꯥꯏꯅꯗꯨꯅ ꯃꯈꯣꯏ ꯑꯅꯤꯗꯨ ꯇꯞꯅ ꯃꯈꯣꯡ ꯊꯥꯡꯗꯨꯅ ꯃꯅꯥꯀꯣꯡꯗ ꯇꯥꯔꯛꯂꯤꯕ ꯈꯣꯟꯖꯦꯜ ꯑꯗꯨꯒꯤ ꯃꯥꯏꯀꯩꯔꯣꯝꯗ ꯆꯪꯁꯤꯜꯂꯝꯃꯤ꯫ ꯎ ꯑꯃꯒꯤ ꯃꯔꯨꯝꯗ ꯊꯩꯖꯤꯟꯗꯨꯅ ꯉꯥꯏꯍꯥꯛ ꯂꯨꯝꯗꯨꯅ ꯂꯩ, ꯑꯗꯨꯒ ꯃꯀꯣꯛ ꯑꯗꯨ ꯊꯥꯡꯒꯠꯇꯨꯅ ꯌꯦꯡꯂꯤ꯫ ꯑꯁꯨꯝ ꯌꯦꯡꯂꯛꯄꯅ ꯃꯈꯣꯏꯒꯤ ꯃꯃꯥꯡꯗ ꯄꯨꯈ꯭ꯔꯤ ꯑꯃ ꯂꯩꯔꯤꯕ ꯄꯨꯈ꯭ꯔꯤ ꯑꯗꯨꯒꯤ ꯃꯄꯥꯟꯗꯅ ꯅꯨꯄꯤ ꯑꯃ ꯃꯊꯟꯇ ꯐꯝꯗꯨꯅ ꯏꯔꯨꯗꯨꯅ ꯂꯩꯔꯤꯕꯗꯨꯕꯨ ꯎꯔꯝꯃꯤ꯫ ꯅꯨꯄꯥ ꯑꯃꯅ ꯇꯞꯅ ꯍꯥꯏ, "ꯅꯨꯄꯤꯅꯤꯅꯦ ꯃꯁꯤꯗꯤ꯫ ꯑꯣꯟꯊꯣꯛꯅ ꯐꯖꯈ꯭ꯔꯦꯗ꯫ ꯁꯕꯥꯟ ꯑꯁꯤꯅꯒ ꯃꯔꯣꯜ ꯑꯃ ꯐꯖꯔꯤꯕ꯫ ꯍꯣꯏꯅꯦ ꯏꯇꯥꯎ, ꯎꯃꯪ ꯑꯁꯤꯗ ꯀꯗꯣꯝꯗꯒꯤ ꯂꯥꯛꯇꯨꯅ ꯂꯩꯔꯤꯕꯖꯥꯠꯅꯣ? ꯉꯥꯏꯍꯥꯛ ꯂꯨꯝꯗꯨꯅ ꯌꯦꯡꯈꯤꯁꯤ꯫ ꯂꯥꯏꯔ ꯃꯤꯔ ꯍꯥꯏꯕꯗꯨ ꯈꯪꯅꯕ꯫ ꯃꯤ ꯑꯣꯏꯔꯝꯒꯅꯤꯗ ꯃꯁꯦ꯫ ꯀꯅꯥꯅ ꯈꯪꯅꯤ, ꯂꯥꯏꯔꯦꯝꯕꯤ ꯑꯃꯨꯛ ꯑꯣꯏꯔꯝꯂꯕꯗꯤ꯫ ꯁꯣꯝꯗꯅ ꯄꯨꯈ꯭ꯔꯤ ꯃꯄꯥꯟ ꯑꯗꯨꯗ ꯐꯝꯗꯨꯅ ꯏꯁꯩ ꯉꯪꯗꯨꯅ ꯏꯔꯨꯖꯔꯤꯕ ꯀꯨꯔꯨ ꯂꯥꯏꯔꯦꯝꯕꯤ ꯑꯗꯨ ꯃꯍꯥꯛꯀꯤ ꯃꯁꯥꯗ ꯀꯔꯤꯒꯨꯝꯕ ꯌꯥꯝꯅ ꯍꯩꯅꯗꯕ ꯑꯃ ꯐꯥꯎꯔꯛꯄꯒꯨꯝ ꯇꯧꯔꯝꯃꯤ꯫ ꯑꯦ, ꯀꯔꯤꯅꯣ ꯑꯩꯒꯤ ꯏꯁꯥ ꯑꯁꯤꯗ ꯐꯥꯎꯔꯛꯂꯤꯕꯁꯤꯕꯣ? ꯏꯁꯥꯁꯦ ꯏꯄꯥꯏ ꯄꯥꯏꯕꯒꯨꯝ ꯇꯧꯏ꯫ ꯅꯍꯥꯟ ꯃꯈꯩꯗꯤ ꯑꯁꯨꯝꯅ ꯈꯛ ꯇꯧꯗꯕꯅꯤ꯫ ꯅꯠꯇꯦ, ꯃꯐꯝ ꯑꯁ꯭ꯋꯥꯏꯗ ꯇꯥꯏꯕꯪ ꯃꯤꯒ ꯂꯥꯛꯂꯕ ꯖꯥꯠꯂꯥ? ꯑꯩꯕꯨ ꯃꯈꯣꯏꯅ ꯎꯈ꯭ꯔꯕ ꯖꯥꯠꯂꯥ? ꯑꯁꯤ ꯈꯟꯗꯨꯅ ꯃꯃꯤꯠ ꯑꯗꯨꯅ ꯑꯀꯣꯏꯕꯗꯨꯗ ꯀꯣꯏꯌꯦꯡ ꯌꯦꯡꯂꯝꯃꯤ, ꯑꯗꯨꯒ ꯏꯔꯣꯅꯨꯡ ꯑꯗꯨꯗ ꯐꯟ ꯆꯣꯡꯊꯈꯤꯔꯝꯃꯤ꯫ ꯂꯨꯝꯗꯨꯅ ꯂꯩꯔꯤꯕ ꯅꯨꯄꯥ ꯑꯅꯤꯗꯨ ꯑꯃꯨꯛ ꯍꯥꯏꯅꯩ, "ꯏꯁ, ꯃꯁꯤꯗꯤ ꯃꯤ ꯅꯠꯇꯦꯗꯅ, ꯂꯥꯏ ꯑꯣꯏꯔꯦꯀꯣ꯫ ꯑꯣꯟꯊꯣꯛꯅ ꯀꯤꯔꯦꯗ ꯑꯩꯗꯤ꯫" "ꯀꯔꯤꯒꯤ ꯀꯤꯒꯗꯣꯏꯅꯣ? ꯑꯩꯈꯣꯏ ꯑꯅꯤ ꯂꯩꯔꯤꯕꯁꯤꯗꯤ꯫ ꯍꯧꯖꯤꯛꯀꯤ ꯂꯥꯏ ꯅꯨꯄꯤꯗꯣ, ꯃꯍꯥꯛꯀꯤ ꯆꯞ ꯆꯥꯕ ꯑꯃ ꯈꯪꯗꯣꯛꯇꯕ ꯌꯥꯗꯦ꯫" "ꯀꯔꯤ ꯍꯥꯏꯕ? ꯉꯝꯃꯣꯏ, ꯉꯝꯃꯣꯏ, ꯑꯩꯗꯤ ꯌꯨꯝꯂꯣꯝꯗ ꯍꯟꯈ꯭ꯔꯅꯤ꯫" "ꯐꯔꯦ, ꯅꯪꯅ ꯌꯥꯝꯅ ꯀꯤꯔꯒꯅ ꯌꯨꯝꯂꯣꯝꯗ ꯍꯟꯈ꯭ꯔꯣ ꯅꯪ꯫ ꯑꯩꯗꯤ ꯃꯐꯝ ꯑꯁꯤꯗ ꯂꯩꯍꯧꯈꯤꯒꯅꯤ꯫ ꯂꯥꯏ ꯅꯨꯄꯤ ꯑꯁꯤꯒꯤ ꯃꯁꯛ ꯑꯁꯦ ꯀꯔꯝ ꯇꯧꯒꯦ ꯍꯥꯏꯕꯗꯨ ꯈꯪꯗꯣꯛꯈꯤꯒꯦ꯫" "ꯐꯔꯦ, ꯅꯍꯥꯛ ꯅꯊꯟꯗ ꯂꯩꯍꯧꯔꯣ꯫ ꯑꯩꯗꯤ ꯆꯠꯂꯦꯀꯣ꯫" ꯑꯁꯤ ꯍꯥꯏꯗꯨꯅ ꯅꯨꯄꯥꯗꯨ ꯍꯧꯒꯠꯇꯨꯅ ꯆꯠꯈꯤꯔꯝꯃꯤ꯫ ꯃꯐꯝ ꯑꯗꯨꯗ ꯅꯨꯄꯥ ꯑꯃꯈꯛꯇ ꯂꯩꯍꯧꯔꯝꯃꯤ꯫ ꯃꯍꯥꯛꯅ ꯈꯜꯂꯤ, "ꯑꯁꯨꯛ ꯀꯤꯒꯟꯕ ꯅꯨꯄꯥ ꯑꯁꯤꯕꯨ ꯀꯔꯝꯕ ꯅꯨꯄꯥꯅꯣ? ꯅꯠꯇꯦ, ꯃꯍꯥꯛ ꯑꯁꯤ ꯄꯥꯈꯪꯅꯤ꯫ ꯄꯥꯈꯪ ꯃꯍꯥꯛꯅ ꯑꯁꯨꯛ ꯐꯖꯕꯤ ꯅꯨꯄꯤ ꯑꯃꯕꯨ ꯎꯔꯒ ꯉꯥꯎꯗꯕꯁꯤꯕꯨ ꯀꯔꯤꯒꯤꯅꯣ? ꯑꯩꯗꯤ ꯂꯥꯏ ꯑꯣꯏꯒꯦꯔꯥ, ꯃꯤ ꯑꯣꯏꯒꯦꯔꯥ, ꯄꯨꯡꯉꯥꯎ ꯉꯥꯎꯔꯦ꯫ ꯃꯉꯣꯟꯗ ꯂꯣꯏꯅ ꯉꯥꯎꯔꯦ꯫ ꯅꯪ ꯆꯠꯈ꯭ꯔꯕꯁꯨ ꯑꯩꯗꯤ ꯂꯨꯝꯗꯨꯅ ꯃꯥꯕꯨ ꯌꯦꯡꯍꯧꯈꯤꯒꯅꯤ꯫" ꯑꯁꯨꯝꯅ ꯃꯍꯥꯛ ꯃꯊꯟꯇ ꯃꯐꯝ ꯑꯗꯨꯗ ꯄꯟꯊꯗꯨꯅ ꯂꯩꯍꯧꯔꯝꯃꯤ꯫ ꯑꯁꯨꯝꯅ ꯃꯇꯝꯅ ꯁꯨꯝ ꯍꯧꯖꯤꯟꯈꯤꯕ ꯑꯁꯤꯅ ꯅꯨꯃꯤꯗꯥꯡꯒꯤ ꯃꯇꯝ ꯍꯥꯏꯕꯗꯨ ꯌꯧꯔꯛꯂꯝꯃꯤ꯫ ꯃꯇꯝ ꯑꯁꯤꯗ ꯂꯨꯝꯗꯨꯅ ꯂꯩꯔꯤꯕ ꯅꯨꯄꯥ ꯑꯁꯤꯅ ꯋꯥꯈꯜꯗ ꯈꯜꯂꯤ, "ꯂꯥꯏ ꯍꯥꯏꯕꯁꯤꯗꯤ ꯑꯃꯝ ꯑꯔꯥꯛ ꯑꯊꯦꯡꯕꯗ ꯊꯣꯛꯄꯅꯤ꯫ ꯉꯁꯥꯏꯗꯒꯤ ꯃꯍꯥꯛꯅ ꯄꯨꯈ꯭ꯔꯤ ꯃꯅꯨꯡ ꯑꯁꯤꯗ ꯆꯣꯡꯊꯈꯤꯕꯗꯒꯤ ꯐꯥꯎꯒꯠꯂꯛꯇ꯭ꯔꯤ꯫ ꯑꯗꯨꯕꯨ ꯁꯣꯏꯗꯅ ꯃꯍꯥꯛ ꯅꯨꯃꯤꯗꯥꯡ ꯑꯁꯤꯗ ꯐꯥꯎꯒꯠꯂꯛꯈꯤꯒꯅꯤ꯫ ꯑꯩ ꯉꯥꯏꯔꯒꯦ꯫ ꯊꯣꯛꯂꯛꯇ꯭ꯔꯤ ꯐꯥꯎꯕ ꯉꯥꯏꯔꯒꯦ꯫" ꯁꯣꯝꯗꯅ ꯄꯨꯈ꯭ꯔꯤ ꯑꯗꯨꯒꯤ ꯃꯅꯨꯡꯗꯅꯤ꯫ ꯀꯨꯔꯨ ꯂꯥꯏꯔꯦꯝꯕꯤ ꯑꯗꯨ ꯄꯨꯈ꯭ꯔꯤ ꯃꯅꯨꯡ ꯑꯗꯨꯗ ꯂꯨꯞꯇꯨꯅ ꯂꯩꯕ ꯉꯝꯂꯛꯇ꯭ꯔꯦ꯫ ꯃꯍꯥꯛꯅ ꯍꯥꯏꯖꯩ, "ꯃꯇꯝꯗꯨꯗ ꯂꯥꯏꯌꯥꯝꯁꯤꯡꯅ ꯑꯩꯒꯤ ꯏꯐꯝꯗ ꯇꯧꯕꯤꯔꯝꯈꯤꯕ ꯁꯥꯞ, ꯄꯤꯔꯝꯈꯤꯕ ꯆꯩꯔꯥꯛ ꯑꯗꯨꯒꯤ ꯃꯇꯨꯡ ꯏꯟꯅ ꯅꯣꯡꯃꯒꯤ ꯅꯨꯃꯤꯠ ꯑꯁꯤꯗ ꯄꯨꯡꯖꯥ 6ꯃꯨꯛꯇꯤ ꯃꯄꯥꯟꯗ ꯁꯥꯞ ꯐꯣꯡꯗꯨꯅ ꯂꯩꯒꯅꯤ ꯍꯥꯏꯕꯅꯤ꯫ ꯑꯩꯅ ꯉꯁꯥꯏ ꯑꯌꯨꯛꯇ ꯊꯣꯛꯇꯨꯅ ꯂꯩꯔꯤꯕꯗꯨꯗꯤ ꯁꯨꯞꯅꯇꯒꯤ ꯃꯇꯝ ꯈꯔꯇꯅꯤ꯫ ꯃꯇꯝ ꯑꯗꯨ ꯁꯨꯈꯤꯗꯕꯅ ꯍꯧꯖꯤꯛꯇꯤ ꯑꯩ ꯏꯔꯣꯟꯅꯨꯡ ꯑꯁꯤꯗ ꯂꯩꯕ ꯉꯝꯂꯛꯇ꯭ꯔꯦ꯫ ꯉꯁꯥꯏ ꯑꯌꯨꯛꯀꯤ ꯃꯇꯝ ꯑꯗꯨꯗ ꯑꯩꯅ ꯐꯪꯈꯤꯕ ꯁꯥꯃꯤꯟ, ꯐꯥꯎꯈꯤꯕ ꯏꯍꯨꯜ ꯑꯗꯣ ꯃꯐꯝ ꯑꯁꯤꯗ ꯇꯥꯏꯕꯪ ꯃꯤ ꯂꯥꯛꯄꯒꯤꯅꯤ꯫ ꯇꯥꯏꯕꯪ ꯃꯤ ꯃꯃꯥꯡꯗ ꯃꯥꯡꯕ ꯉꯝꯕꯒꯤ ꯁꯛꯇꯤꯁꯨ ꯑꯩꯉꯣꯟꯗ ꯂꯩꯇ꯭ꯔꯦ꯫ ꯍꯧꯖꯤꯛꯇꯤ ꯑꯩ ꯄꯨꯈ꯭ꯔꯤ ꯃꯄꯥꯟꯗ ꯊꯣꯛꯇꯕꯗꯤ ꯌꯥꯗ꯭ꯔꯦ꯫ ꯀꯔꯤꯒꯨꯝꯕ ꯑꯩꯅ ꯊꯣꯛꯂꯨꯕꯁꯤꯗ ꯇꯥꯏꯕꯪ ꯃꯤ ꯑꯗꯨꯅ ꯂꯨꯝꯗꯨꯅ ꯂꯩꯔꯝꯂꯣ, ꯑꯩꯒꯤ ꯁꯛꯇꯝꯕꯨ ꯑꯃꯨꯛ ꯎꯈ꯭ꯔꯣ꯫ ꯃꯈꯣꯏꯅ ꯑꯩꯕꯨ ꯎꯔꯤꯕ ꯃꯈꯩ ꯑꯩꯒꯤ ꯊꯋꯥꯏ ꯑꯁꯦ ꯑꯁꯨꯝ ꯑꯁꯨꯝ ꯃꯩꯈꯨ ꯀꯥꯗꯨꯅ ꯃꯥꯡꯈꯤꯒꯗꯧꯔꯤꯕꯅꯤ꯫ ꯀꯝꯗꯧꯒꯅꯤ ꯑꯩꯍꯥꯛꯇꯤ?" ꯀꯨꯔꯨ ꯂꯥꯏꯔꯦꯝꯕꯤ ꯑꯗꯨ ꯏꯔꯣꯟꯅꯨꯡ ꯑꯗꯨꯗ ꯑꯁꯨꯝ ꯂꯩꯕ ꯌꯥꯔꯛꯇ꯭ꯔꯗꯨꯅ ꯄꯨꯈ꯭ꯔꯤ ꯃꯅꯨꯡꯗ ꯐꯥꯎꯒꯠꯂꯛꯂꯝꯃꯤ꯫ ꯑꯀꯣꯏꯕ ꯑꯗꯨꯗ ꯃꯃꯤꯠ ꯑꯗꯨꯅ ꯀꯣꯏꯌꯦꯡ ꯌꯦꯡꯉꯤ꯫ "ꯀꯅꯥꯁꯨ ꯂꯩꯕꯗꯤ ꯎꯗꯦꯁꯦ꯫ ꯇꯥꯏꯕꯪ ꯃꯤꯅꯝꯁꯨ ꯅꯝꯗꯦ꯫ ꯉꯁꯥꯏ ꯂꯩꯔꯝꯂꯕꯁꯨ ꯍꯧꯖꯤꯛꯇꯤ ꯊꯦꯡꯂꯕꯅꯤꯅ ꯃꯌꯨꯝꯗ ꯍꯜꯂꯝꯂꯒꯅꯤ꯫" ꯑꯁꯤ ꯈꯟꯗꯨꯅ ꯄꯨꯈ꯭ꯔꯤ ꯑꯗꯨꯒꯤ ꯃꯄꯥꯟꯗ ꯂꯦꯞꯇꯨꯅ ꯂꯩꯔꯝꯃꯤ꯫ ꯃꯈꯣꯜ ꯑꯗꯨ ꯊꯣꯛꯇꯨꯅ ꯃꯍꯥꯛꯀ ꯍꯦꯛ ꯍꯦꯛ ꯋꯥꯔꯤ ꯁꯥꯟꯅꯕ ꯎꯆꯦꯛ ꯑꯗꯨꯕꯨ ꯀꯧꯖꯔꯝꯃꯤ꯫ "ꯍꯥꯗ ꯇꯦꯛꯄꯤ, ꯅꯪꯕꯨ ꯇꯥꯕ꯭ꯔꯣ? ꯑꯩ ꯊꯣꯛꯂꯛꯂꯦ, ꯅꯪꯁꯨ ꯊꯣꯛꯂꯛꯂꯣ꯫ ꯉꯁꯥꯏ ꯑꯌꯨꯛꯇꯁꯨ ꯑꯩꯅ ꯅꯪꯕꯨ ꯀꯧꯔꯒ ꯅꯪꯗꯤ ꯑꯗꯨꯃꯛ ꯊꯣꯛꯂꯛꯈꯤꯗꯦꯗꯣ꯫ ꯍꯧꯖꯤꯛ ꯑꯩꯈꯣꯏ ꯑꯅꯤ ꯑꯔꯨꯕ ꯋꯥꯔꯤ ꯁꯥꯒꯗꯕ ꯂꯩ꯫ ꯑꯩꯅ ꯀꯧꯔꯤꯕꯁꯦ ꯇꯥꯔꯕꯗꯤ ꯑꯩꯒꯤ ꯅꯥꯛꯁꯤꯗ ꯑꯃꯨꯛꯇ ꯂꯥꯛꯑꯣ꯫" ꯃꯍꯥꯛꯅ ꯑꯁꯨꯝꯅ ꯀꯧꯖꯕ ꯇꯥꯔꯕꯁꯨ ꯎꯆꯦꯛ ꯑꯗꯨꯕꯨ ꯑꯁꯨꯃꯛ ꯊꯣꯛꯂꯛꯂꯝꯗꯦ꯫ ꯂꯨꯝꯗꯨꯅ ꯂꯩꯔꯤꯕ ꯅꯨꯄꯥ ꯑꯗꯨꯅ ꯋꯥꯈꯜꯗ ꯈꯜꯂꯤ, "ꯂꯥꯏꯔꯦꯝꯕꯤ ꯅꯨꯄꯤ ꯑꯁꯤꯅ ꯀꯧꯔꯤꯕꯁꯦ ꯎꯆꯦꯛꯅꯤꯅ, ꯎꯆꯦꯛꯀꯤ ꯃꯔꯣꯜꯒ ꯃꯍꯥꯛꯀ ꯈꯪꯅꯕ ꯑꯣꯏꯔꯦꯀꯣ꯫ ꯉꯥꯏꯍꯥꯛ ꯇꯨꯃꯤꯟꯅ ꯌꯦꯡꯂꯒꯦ꯫" ꯂꯥꯏꯔꯦꯝꯕꯤ ꯑꯗꯨꯅ ꯃꯐꯝ ꯑꯗꯨꯗ ꯍꯪꯒꯠ ꯍꯟꯗ ꯆꯠꯇꯨꯅ ꯂꯩꯔꯝꯃꯤ꯫ ꯃꯍꯥꯛꯅ ꯃꯤꯀꯨꯞ ꯑꯃ ꯂꯩꯔꯕꯒꯤ ꯇꯨꯡꯗ ꯃꯍꯥꯛꯀꯤ ꯃꯁꯥꯗꯨ ꯉꯁꯥꯏ ꯑꯌꯨꯛꯀꯨꯝ ꯏꯄꯥꯏ ꯄꯥꯏꯕꯒꯨꯝ ꯇꯧꯔꯛꯂꯝꯃꯤ꯫ "ꯀꯔꯤꯅꯣ ꯉꯁꯤꯒꯤ ꯅꯨꯃꯤꯠ ꯑꯁꯤꯗ ꯑꯩꯒꯤ ꯍꯛꯆꯥꯡ ꯑꯁꯤꯗ ꯑꯁꯨꯝꯅ ꯇꯣꯏꯅ ꯇꯧꯔꯤꯕꯁꯤꯕꯨ ꯀꯔꯤꯒꯤꯅꯣ? ꯅꯠꯇꯦ, ꯉꯁꯥꯏ ꯂꯩꯈꯤꯕ ꯇꯥꯏꯕꯪ ꯃꯤ ꯑꯗꯨꯕꯨ ꯍꯧꯖꯤꯛ ꯐꯥꯎꯕ ꯂꯩꯔꯝꯈꯤꯒꯗ꯭ꯔꯅꯦ? ꯂꯩꯔꯕꯗꯤ ꯇꯥꯏꯕꯪ ꯃꯤꯅ ꯁꯣꯏꯗꯅ ꯅꯝꯂꯛꯀꯗꯕꯅꯤ꯫ ꯑꯗꯨꯁꯨ ꯅꯝꯂꯛꯇꯦ꯫ ꯃꯃꯤꯠ ꯑꯗꯨꯅ ꯑꯀꯣꯏꯕ ꯑꯗꯨꯗ ꯀꯅꯥ ꯀꯅꯥ ꯂꯩꯕ ꯎꯕꯒꯦ ꯍꯥꯏꯅ ꯀꯣꯏꯌꯦꯡ ꯌꯦꯡꯖꯔꯝꯃꯤ꯫ ꯇꯥꯟꯖꯥ ꯑꯁꯤꯗ ꯂꯨꯝꯗꯨꯅ ꯂꯩꯔꯤꯕ ꯅꯨꯄꯥ ꯑꯁꯤꯅ ꯃꯁꯥꯗ ꯂꯣꯏꯅꯕ ꯇꯦꯟ ꯑꯗꯨ ꯊꯥꯡꯒꯠꯇꯨꯅ ꯇꯦꯟꯖꯩ ꯑꯃ ꯍꯥꯞꯇꯨꯅ ꯃꯄꯥ ꯀꯟꯅ ꯆꯨꯝꯂꯤ꯫ ꯇꯦꯟꯖꯩ ꯑꯁꯤꯅ ꯍꯦꯛꯇ ꯀꯥꯞꯂꯒꯦ꯫ ꯇꯦꯟꯖꯩ ꯑꯁꯤꯅꯕꯨ ꯄꯥꯜꯂꯕꯗꯤ ꯃꯍꯥꯛ ꯃꯐꯝ ꯀꯩꯗꯁꯨ ꯆꯦꯟꯕ ꯉꯝꯃꯔꯣꯏ꯫ ꯑꯃꯨꯛ ꯃꯥꯡꯈꯤꯕꯅ ꯍꯥꯟꯒꯅꯤ꯫ ꯍꯦꯛꯇ ꯀꯥꯞꯍꯧꯔꯒꯦ꯫ ꯑꯁꯤ ꯈꯟꯗꯨꯅ ꯇꯦꯟꯖꯩ ꯑꯗꯨ ꯀꯥꯞꯂꯝꯃꯤ꯫ ꯅꯨꯄꯥ ꯑꯗꯨꯅ ꯀꯥꯞꯄ ꯇꯦꯟꯖꯩ ꯑꯗꯨꯅ ꯄꯨꯈ꯭ꯔꯤ ꯃꯄꯥꯟꯗ ꯆꯠꯂꯤꯕꯤ ꯂꯥꯏꯔꯦꯝꯕꯤ ꯑꯁꯤꯒꯤ ꯃꯊꯕꯥꯛꯇ ꯄꯥꯜꯂꯝꯃꯤ꯫ ꯇꯁ! ꯄꯥꯜꯂꯦꯗꯅ! ꯅꯪꯅ ꯉꯝꯕ꯭ꯔꯗꯣ? ꯀꯨꯔꯨ ꯂꯥꯏꯔꯦꯝꯕꯤ ꯑꯗꯨꯅ ꯑꯅꯥ ꯆꯩꯅꯥ ꯑꯗꯨꯕꯨ ꯈꯥꯡꯂꯤ꯫ ꯊꯕꯥꯛ ꯑꯁꯤꯗ ꯇꯥꯏꯕꯪ ꯃꯤꯒꯤ ꯈꯨꯠꯂꯥꯏꯅ ꯄꯥꯜꯂꯕ ꯑꯩꯒꯤ ꯃꯄꯣꯛ ꯑꯁꯦ ꯑꯁꯨꯝꯅ ꯂꯣꯏꯈꯤꯕ ꯇꯥꯔꯕ꯭ꯔꯥ? ꯀꯝꯗꯧꯒꯅꯤ ꯑꯩ? ꯃꯐꯝ ꯑꯗꯨꯗ ꯂꯥꯏꯔꯦꯝꯕꯤ ꯑꯗꯨ ꯑꯣꯟꯅ ꯊꯣꯏꯅ ꯂꯩꯔꯝꯃꯤ꯫ ꯇꯦꯟ ꯑꯗꯨꯅ ꯄꯥꯜꯂꯤꯕ ꯃꯐꯝ ꯑꯗꯨꯗ ꯏ ꯊꯣꯛꯄꯒꯤ ꯃꯍꯨꯠꯇ ꯃꯩꯈꯨ ꯑꯣꯏꯅ ꯊꯣꯛꯂꯛꯂꯝꯃꯤ꯫ ꯅꯨꯄꯥ ꯑꯗꯨꯅ ꯄꯨꯈ꯭ꯔꯤ ꯃꯄꯥꯟ ꯑꯗꯨ ꯇꯝꯅ ꯆꯪꯁꯤꯟꯗꯨꯅ ꯁꯣꯛꯇꯨꯅ ꯂꯩꯔꯤꯕ ꯅꯨꯄꯤ ꯑꯗꯨꯕꯨ ꯌꯦꯡꯗꯨꯅ ꯍꯥꯏ, "ꯍꯦ ꯅꯨꯄꯤ, ꯅꯪ ꯀꯅꯥꯅꯣ? ꯅꯪꯕꯨ ꯂꯥꯏꯔ?" ꯂꯥꯏꯔꯦꯝꯕꯤ ꯑꯗꯨꯅ ꯈꯨꯝꯃꯤ, "ꯑꯩꯅ ꯇꯧꯖꯈꯤꯕꯗꯨꯒꯤ ꯃꯇꯨꯡ ꯏꯟꯅ ꯑꯩꯒꯤ ꯄꯨꯟꯁꯤ ꯑꯁꯦ ꯇꯥꯏꯕꯪ ꯃꯤꯒꯤ ꯃꯈꯨꯠꯇ ꯃꯥꯡꯕ ꯑꯣꯏꯔꯦꯀꯣ꯫" ꯑꯁꯤ ꯍꯥꯏꯔꯝꯂꯒ ꯃꯊꯕꯥꯛꯇꯒꯤ ꯊꯣꯛꯂꯛꯂꯤꯕ ꯃꯩꯈꯨ ꯑꯗꯨꯒꯨꯝꯅ ꯍꯛꯆꯥꯡꯒꯤ ꯑꯇꯩ ꯃꯐꯝꯁꯤꯡꯗꯒꯤꯁꯨ ꯂꯣꯏꯅ ꯊꯣꯛꯂꯛꯂꯝꯃꯤ꯫ ꯀꯨꯔꯨ ꯂꯥꯏꯔꯦꯝꯕꯤꯒꯤ ꯃꯁꯥ ꯄꯨꯝꯕꯗꯨ ꯃꯩꯈꯨ ꯑꯣꯏꯅ ꯑꯣꯟꯗꯨꯅ ꯅꯣꯡꯗꯣꯟꯊꯛꯇ ꯋꯥꯡꯅ ꯄꯥꯏꯈꯠꯈꯤꯔꯝꯃꯤ꯫ ꯃꯇꯧ ꯑꯁꯤꯗ ꯅꯨꯄꯥ ꯑꯗꯨꯗꯤ ꯏꯉꯛ ꯉꯛꯅ ꯈꯜꯂꯤ, "ꯑꯉꯛꯄ ꯑꯃꯅꯤꯅꯦ ꯃꯁꯤꯗꯤ꯫ ꯀꯔꯤꯅꯣ? ꯇꯦꯟꯖꯩ ꯑꯁꯤꯅ ꯄꯥꯜꯂꯒ ꯏ ꯊꯣꯛꯀꯗꯕꯒꯤ ꯃꯍꯨꯠꯇ ꯃꯩꯈꯨ ꯑꯣꯏꯅ ꯊꯣꯛꯇꯨꯅ ꯃꯍꯥꯛꯀꯤ ꯍꯛꯆꯥꯡ ꯑꯁꯤꯅ ꯃꯥꯡꯈ꯭ꯔꯤꯕ? ꯑꯣ, ꯃꯍꯥꯛ ꯑꯁꯦ ꯂꯥꯏꯔꯦꯝꯕꯤ ꯑꯃ ꯑꯣꯏꯔꯝꯕ ꯇꯥꯏ꯫ ꯂꯥꯏ ꯇꯤꯟꯅ ꯁꯤꯕꯗꯤ ꯑꯁꯨꯝꯅ ꯃꯩꯈꯨ ꯑꯣꯏꯅ ꯑꯣꯟꯗꯨꯅ ꯁꯤ ꯍꯥꯏꯅꯩꯀꯣ꯫ ꯃꯐꯝ ꯑꯁꯤꯗ ꯀꯨꯏꯅ ꯂꯩꯕ ꯌꯥꯗ꯭ꯔꯦ꯫ ꯎꯃꯪ ꯑꯁꯤꯗꯒꯤ ꯊꯣꯛꯈ꯭ꯔꯒꯦ ꯑꯩ꯫" ꯋꯥꯈꯜꯗ ꯑꯁꯤ ꯈꯟꯗꯨꯅ ꯑꯃꯝꯕ ꯃꯔꯛ ꯑꯗꯨꯗ ꯃꯍꯥꯛꯁꯨ ꯊꯣꯔꯛꯂꯝꯃꯤ꯫ ꯃꯐꯝ ꯑꯗꯨꯗ ꯇꯥꯏꯕꯪ ꯃꯤ ꯑꯃꯗꯤ ꯐꯠꯇ꯭ꯔꯕ ꯂꯥꯏꯔꯦꯝꯕꯤ ꯑꯗꯨꯅ ꯆꯠꯈ꯭ꯔꯕ ꯇꯨꯡꯗ ꯄꯨꯈ꯭ꯔꯤ ꯑꯗꯨꯒꯤ ꯏꯁꯤꯡ ꯑꯗꯨ ꯃꯊꯟꯇ ꯀꯪꯁꯤꯟꯈꯤꯔꯝꯃꯤ꯫ ꯑꯗꯨꯒ ꯄꯨꯈ꯭ꯔꯤꯒꯤ ꯑꯀꯨꯠꯄ ꯁꯔꯨꯛꯁꯤꯡ ꯑꯗꯨꯁꯨ ꯑꯁꯨꯝ ꯋꯥꯡꯈꯠꯂꯛꯇꯨꯅ ꯑꯇꯩ ꯂꯩꯔꯤꯕ ꯃꯐꯝ ꯑꯗꯨꯒ ꯂꯩꯇꯦꯝ ꯃꯥꯟꯅꯅ ꯂꯩꯈꯤꯔꯝꯃꯤ꯫ ꯎꯃꯪꯗ ꯂꯩꯕ ꯂꯥꯏꯒꯤ ꯄꯨꯈ꯭ꯔꯤ ꯑꯗꯨ ꯑꯁꯨꯝ ꯇꯧꯅ ꯃꯥꯡꯈꯤꯔꯝꯃꯤ꯫ ꯃꯐꯝ ꯑꯗꯨꯗ ꯂꯥꯏ ꯑꯃꯠꯇ ꯑꯃꯨꯛ ꯍꯟꯅ ꯂꯩꯈꯤꯔꯝꯗꯦ꯫